ꯃꯥꯒꯤ ꯌꯥꯎꯔꯨꯔꯤꯕ ꯄꯣꯂꯤꯇꯤꯀꯦꯜ ꯄ꯭ꯂꯦꯠꯐꯣꯔꯝ ꯑꯗꯨꯅꯗꯤ ꯕꯤꯜꯁꯤ ꯄꯥꯁ ꯇꯧꯅꯅꯕꯒꯤ ꯊꯕꯛꯇ ꯁꯄꯣꯔꯠ ꯇꯧꯊꯣꯛꯈ꯭ꯔꯕ, ꯑꯗꯨꯒ ꯃꯁꯥ ꯃꯁꯥꯗꯤ ꯑꯃꯨꯛꯀ they are responsible to our people, ꯑꯩꯈꯣꯏ ꯄꯤꯄꯜꯗ ꯔꯦꯁꯄꯣꯟꯁꯤꯕꯜ ꯑꯣꯏꯕꯅꯤꯅ ꯕꯤꯜꯁꯤ ꯑꯣꯄꯣꯖ ꯇꯧꯏ ꯍꯥꯏꯕ꯫ ꯁꯤꯁꯦ ꯀꯔꯤ ꯀꯧꯏ? ꯂꯣꯟ ꯑꯅꯤ ꯉꯥꯡꯕ꯫ ꯃꯥꯒꯤ ꯄꯣꯂꯤꯇꯤꯀꯦꯜ ꯄ꯭ꯂꯦꯠꯐꯣꯔꯝꯗꯨꯅꯗꯤ ꯕꯤꯜꯁꯤꯒꯤ ꯐꯦꯚꯔꯗ ꯂꯦꯞꯊꯣꯛꯎꯔꯕ, ꯑꯗꯨꯒ ꯃꯥ ꯃꯁꯥꯁꯤꯅ ꯑꯃꯨꯛ ꯕꯤꯜꯒꯤ ꯃꯥꯌꯣꯛꯇ ꯋꯥ ꯉꯥꯡꯕ, ꯃꯤꯌꯥꯝꯗ ꯑꯄꯤꯁ ꯇꯧꯅꯅꯕ, ꯃꯤꯌꯥꯝꯗ ꯃꯥꯒꯤ ꯐꯦꯁ ꯁꯦꯚꯤꯡꯒꯤꯗꯃꯛꯇ꯫ ꯗꯦꯠ ꯀꯥꯏꯟ ꯑꯣꯐ ꯄꯔꯁꯟꯁꯤ ꯑꯩꯈꯣꯏꯅ ꯍꯥꯏꯖꯕ ꯇꯥꯔꯒꯗꯤ ꯍꯤꯄꯣꯀ꯭ꯔꯦꯠꯁ ꯀꯧꯋꯦ꯫ ꯃꯁꯤꯃ ꯑꯩꯈꯣꯏꯒꯤ ꯃꯤꯌꯥꯝꯅ, ꯑꯩ ꯃꯦꯗꯤꯌꯥꯒꯤ ꯊ꯭ꯔꯨꯗ, ꯃꯦꯗꯤꯌꯥꯒꯤ ꯃꯦꯗꯤꯌꯝꯗ ꯑꯩꯅ ꯃꯤꯌꯥꯝꯗ ꯑꯄꯤꯜ ꯇꯧꯅꯤꯡꯉꯤ꯫ ꯁꯤꯒꯨꯝꯕ ꯍꯤꯄꯣꯀ꯭ꯔꯦꯠꯁ ꯏꯖꯝꯁꯦ ꯃꯁꯤ ꯑꯩꯈꯣꯏꯒꯤ ꯃꯤꯌꯥꯝꯅ ꯌꯥꯝꯅ ꯐꯖꯅ ꯀ꯭ꯂꯤꯌꯥꯔ ꯑꯣꯏꯅ ꯎꯕ ꯆꯪꯉꯤ꯫ ꯑꯣꯀꯦ, ꯑꯣꯖꯥ꯫ ꯃꯥ ꯃꯁꯥꯁꯤ ꯅꯥꯈꯩ ꯁꯦꯡꯕ ꯑꯃ ꯆꯪꯉꯤ꯫ ꯃꯥ ꯃꯁꯥꯒꯤ ꯁ꯭ꯇꯦꯟꯁꯦ ꯅꯥꯈꯩ ꯁꯦꯡꯕ ꯑꯃ ꯆꯪꯉꯦꯕ꯫ ꯑꯗ ꯁꯣꯝ ꯅꯥꯀꯟꯗꯅ BJPꯒꯤ MP, MLA ꯑꯣꯏꯅ ꯂꯩꯔꯕ, ꯑꯗ ꯁꯣꯝ ꯅꯥꯀꯟꯗꯅ ꯃꯤꯌꯥꯝꯗ ꯅꯈꯣꯏ ꯃꯨꯚꯃꯦꯟ ꯇꯧꯕꯗ ꯑꯩꯈꯣꯏ ꯁꯄꯣꯔꯠ ꯇꯧꯔꯤ ꯍꯥꯏꯕ꯫ ꯁꯤ ꯑꯩꯈꯣꯏ ꯚꯥꯞ ꯇꯥꯕ ꯉꯝꯗꯦ꯫ ꯁꯤꯒꯨꯝꯕ ꯅꯥꯈꯩ ꯁꯦꯡꯕ ꯄꯣꯠꯁꯤ ꯂꯩꯇ ꯇꯥꯔꯕ ꯍꯟꯗꯛꯀꯤ ꯃꯇꯥꯡꯁꯤꯗꯗꯤ ꯑꯩꯈꯣꯏꯒꯤ ꯄꯤꯄꯜꯁꯦ, ꯑꯩꯈꯣꯏꯒꯤ ꯏꯅꯐ ꯏꯁ ꯏꯅꯐ ꯍꯥꯏꯅ ꯑꯩꯈꯣꯏ ꯄꯤꯄꯜꯁꯦ ꯑꯩꯈꯣꯏ ꯑꯔꯣꯏꯕ ꯑꯩꯈꯣꯏꯒꯤ ꯈꯥꯡꯕ ꯉꯝꯕꯒꯤ ꯃꯥꯒꯤ ꯂꯛꯁꯃꯟ ꯔꯦꯈꯥꯗꯨ ꯀ꯭ꯔꯣꯁ ꯇꯧꯔꯛꯇꯅ ꯍꯧꯖꯤꯛꯇꯤ ꯑꯩꯈꯣꯏ ꯊꯣꯔꯛꯑꯕꯅꯤ, ꯍꯜꯂꯣꯏ ꯍꯥꯏꯅ ꯊꯣꯔꯛꯑꯕꯅꯤ꯫ ꯃꯁꯤꯒꯤ ꯔꯤꯖꯜꯠꯁꯦ ꯑꯗꯨꯝꯕ ꯅꯥꯈꯩ ꯁꯦꯡꯕꯤꯈꯤꯗꯕ ꯄꯣꯂꯤꯇꯤꯁꯤꯌꯥꯟꯁꯤꯡꯗꯨꯗꯤ ꯇꯨꯡꯗ ꯑꯐꯕ ꯔꯤꯖꯜ ꯂꯩꯅꯤ ꯍꯥꯏꯕ ꯑꯩꯈꯣꯏ ꯊꯥꯖꯗꯦ꯫ ꯀꯅꯥꯒꯨꯝꯕ ꯈꯔꯒꯤ ꯅꯪꯁꯦ ꯐꯪꯐꯝ ꯊꯣꯛꯄ ꯐꯪꯗ꯭ꯔꯕꯅꯤꯅꯦ, ꯅꯪꯒꯤ ꯅꯃꯤꯡ ꯍꯥꯞꯆꯤꯟꯕꯤꯔꯝꯃꯦ, ꯑꯗꯨ ꯅꯪ ꯅꯃꯤꯡ ꯍꯥꯞꯆꯤꯟꯕꯗ ꯃꯣꯏꯅ ꯁꯥꯎꯔꯤꯁꯤ ꯌꯦꯡꯉꯨꯀ ꯍꯥꯏꯔꯒ ꯑꯩꯈꯣꯏꯒꯤ ꯃꯅꯨꯡꯁꯤꯗ ꯊꯨꯒꯥꯏꯅꯕ ꯍꯣꯠꯅꯕꯒꯤ ꯄꯣꯠꯁꯛ ꯑꯃꯁꯨ ꯌꯥꯎꯔꯤꯕ ꯁꯤꯒꯤ ꯄꯣꯠꯁꯤꯗ꯫ ꯄ꯭ꯔꯣꯄꯔꯇꯤꯁꯤꯡꯁꯦ ꯀꯛꯊꯠꯅꯅꯕꯒꯤ, ꯂꯧꯊꯣꯛꯅꯅꯕꯒꯤ, ꯃꯨꯟꯅꯕꯒꯤ ꯑꯗꯨꯝꯕ ꯏꯟꯇꯦꯟꯁꯟ ꯑꯃ, ꯃꯣꯇꯤꯞ ꯑꯃ ꯏꯁꯦꯡ ꯁꯦꯡꯅ ꯌꯥꯝꯅ ꯚꯤꯖꯤꯕꯜ ꯑꯣꯏꯅ, ꯌꯥꯝꯅ ꯀ꯭ꯂꯤꯌꯥꯔ ꯑꯣꯏꯅ ꯍꯧꯖꯤꯛꯀꯤ ꯑꯦꯃꯦꯟꯃꯦꯟꯒꯤ ꯀꯩꯅꯣꯁꯤꯗ, ꯑꯦꯛꯁꯤꯗ ꯌꯥꯎꯔꯦ ꯍꯥꯏꯕ꯫ ꯄꯥꯔꯂꯥꯃꯦꯟꯠꯀꯤ ꯍꯥꯎꯁ ꯑꯅꯤꯃꯛꯇꯒꯤ, ꯂꯣꯛ ꯁꯚꯥ ꯑꯃꯗꯤ ꯔꯥꯖ꯭ꯌ ꯁꯚꯥ ꯑꯅꯤꯃꯛꯇꯒꯤ ꯌꯥꯅꯔꯀꯥꯟꯗ ꯑꯩꯈꯣꯏ ꯃꯇꯝ ꯁꯥꯡꯅ ꯂꯣꯡ 13 ꯇꯨ 14 ꯑꯋꯥꯔꯁ, ꯄꯨꯡ 13, 14 ꯐꯥꯎ ꯁꯥꯡꯕꯒꯤ ꯑꯁꯥꯡꯕ ꯃꯔꯥꯊꯣꯟ ꯗꯤꯕꯦꯠ ꯇꯧꯔ ꯃꯇꯨꯡꯗ ꯑꯩꯈꯣꯏ ꯄ꯭ꯔꯦꯁꯤꯗꯦꯟꯠꯀꯤ ꯑꯌꯥꯕ ꯑꯦꯁꯦꯟ ꯄꯤꯔꯀꯥꯟꯗ ꯕꯤꯜꯗꯒꯤ ꯑꯦꯛ ꯑꯣꯟꯈ꯭ꯔꯕ ꯋꯥꯀꯐ ꯑꯦꯃꯦꯟꯃꯦꯟ ꯑꯦꯛ 2025ꯁꯤ ꯄꯥꯁ ꯇꯧꯕ ꯃꯤꯀꯨꯞꯇ ꯏꯟꯗꯤꯌꯥꯒꯤ ꯃꯐꯝ ꯇꯣꯉꯥꯟ ꯇꯣꯉꯥꯟꯕ ꯂꯩꯔꯤꯕ ꯏꯁꯂꯥꯝ ꯂꯥꯏꯅꯤꯡ ꯙꯔꯃ ꯆꯠꯄ ꯃꯨꯁꯜꯃꯥꯟꯁꯤꯡꯅ ꯄ꯭ꯔꯣꯇꯦꯁ ꯇꯧꯔꯤ꯫ ꯃꯁꯤ ꯈꯨꯗꯛꯇ ꯔꯤꯄꯤꯜ ꯇꯧꯒꯗꯕꯅꯤ, ꯋꯤꯗ꯭ꯔꯣ ꯇꯧꯒꯗꯕꯅꯤ, ꯔꯤꯖꯦꯛ ꯇꯧꯒꯗꯕꯅꯤ, ꯅꯠꯇ꯭ꯔꯒꯗꯤ ꯑꯩꯈꯣꯏ ꯊꯋꯥꯏ ꯊꯥꯗꯣꯛꯑ ꯐꯥꯎꯕ, ꯁꯤꯗ꯭ꯔꯤ ꯐꯥꯎꯕ ꯈꯣꯡꯖꯪ ꯆꯪꯁꯤꯟꯒꯅꯤ ꯍꯥꯏꯕ ꯌꯥꯝꯅ ꯑꯀꯟꯕ ꯀꯟꯗꯤꯁꯟꯁꯤꯡ ꯊꯝꯃꯒ ꯉꯁꯤꯁꯨ ꯄ꯭ꯔꯣꯇꯦꯁ ꯆꯠꯊꯔꯤ꯫ ꯏꯟꯗꯤꯌꯥꯒꯤ ꯃꯐꯝ ꯄꯨꯝꯅꯃꯛꯇ ꯆꯪꯁꯤꯜꯂꯤꯕ ꯈꯣꯡꯖꯪꯁꯤ ꯑꯩꯈꯣꯏꯒꯤ ꯁ꯭ꯇꯦꯠ ꯃꯅꯤꯄꯨꯔꯗꯁꯨ ꯃꯩꯇꯩ ꯄꯥꯉꯜꯁꯤꯡꯅ ꯃꯁꯤꯒꯤ ꯃꯥꯌꯣꯛꯇ ꯔꯤꯖꯦꯛ ꯇꯧꯒꯗꯕꯅꯤ ꯍꯥꯏꯅ ꯆꯪꯁꯤꯜꯂꯀꯥꯟꯗ ꯄꯦꯟꯗꯕꯒꯤ ꯈꯣꯜꯂꯥꯎꯁꯤꯅ ꯑꯩꯈꯣꯏꯒꯤ ꯃꯩ ꯍꯧꯔꯤ꯫ ꯀꯔꯤꯒꯤꯗꯃꯛꯇ ꯋꯥꯀꯐ ꯑꯦꯃꯦꯟꯃꯦꯟ ꯕꯤꯜꯁꯦ ꯍꯦꯛ ꯑꯩꯈꯣꯏ ꯂꯥꯛꯄꯗꯒꯤ ꯃꯌꯥꯝꯒꯤ ꯁꯤꯒꯨꯝꯕ ꯌꯥꯝꯅ ꯌꯥꯅꯤꯡꯗꯕꯁꯦ ꯂꯥꯛꯏꯕꯅꯣ? ꯍꯥꯟꯅꯒꯤ ꯂꯩꯖꯔꯤꯕ ꯋꯥꯀꯐ ꯕꯣꯔꯗꯁꯤꯗ ꯃꯁꯤꯅ ꯀꯗꯥꯏ ꯀꯗꯥꯏꯗ ꯍꯣꯡꯉꯛꯏꯕ, ꯑꯗꯨꯒ ꯂꯩꯖꯔꯤꯕ ꯑꯩꯈꯣꯏꯒꯤ ꯏꯁꯂꯥꯝꯒꯤ ꯁꯦꯡꯇꯤꯇꯤꯗ ꯀꯗꯥꯏ ꯀꯗꯥꯏ ꯖꯒꯥꯗ ꯁꯣꯛꯍꯜꯂꯛꯄ ꯍꯦꯟꯅ ꯌꯥꯕꯒꯦ ꯍꯥꯏꯕꯒꯤ ꯃꯇꯥꯡꯁꯤ ꯑꯩꯈꯣꯏ ꯌꯥꯝ ꯀ꯭ꯋꯦꯁꯅꯦꯕꯜ ꯑꯣꯏꯔꯤ꯫ ꯃꯁꯤꯒꯤ ꯃꯇꯥꯡꯁꯤꯗ ꯄꯦꯟꯗꯕꯒꯤ ꯇꯨꯡꯗ ꯑꯣꯏꯔꯛꯀꯗꯕ ꯑꯦꯄ꯭ꯔꯤꯍꯦꯟꯁꯟ ꯃꯌꯥꯝ ꯂꯩꯕꯒꯤ ꯄ꯭ꯔꯣꯇꯦꯁꯇꯔꯁꯤꯡꯒꯤ ꯃꯥꯌꯣꯛꯇꯒꯤ ꯐꯣꯡꯗꯣꯛꯄꯒꯤ ꯋꯥꯐꯝꯁꯦ ꯃꯌꯥꯝ ꯑꯃ ꯂꯩꯔꯤ꯫ ꯑꯗꯨꯅ ꯍꯥꯏꯔꯤꯕ ꯑꯦꯛ ꯑꯁꯤꯒꯤ ꯃꯇꯥꯡꯗ ꯃꯁꯤꯅ ꯀꯗꯥꯏ ꯐꯥꯎꯕ, ꯀꯗꯥꯏꯗ ꯁꯣꯛꯍꯜꯂꯛꯄ ꯌꯥꯏ ꯍꯥꯏꯕꯁꯤ ꯕꯤꯒ ꯀ꯭ꯋꯦꯁꯟ ꯑꯃ ꯑꯣꯏꯔꯛꯄ ꯃꯔꯝꯅ ꯁ꯭ꯋꯥꯏꯒꯤ ꯃꯇꯥꯡꯗ ꯑꯩꯈꯣꯏ ꯉꯥꯏꯍꯥꯛ ꯋꯥꯔꯤ ꯋꯥꯇꯥꯏ ꯁꯥꯖꯅꯕ ꯍꯥꯏꯅ ꯑꯩꯈꯣꯏ ꯍꯧꯖꯤꯛ ꯂꯩꯕꯤꯔꯦ꯫ ꯅꯣꯔꯠ ꯏꯁ ꯋꯤꯟꯗꯣ TVꯅ ꯎꯅꯖꯅꯕ ꯍꯧꯖꯤꯛ ꯂꯩꯔꯤꯕꯁꯤ ꯑꯃꯨꯀꯣꯒꯤ ꯄ꯭ꯔꯦꯁꯤꯗꯦꯟꯠ ꯑꯣꯏꯅ ꯊꯧꯒꯥꯏ ꯄꯨꯕꯤꯔꯤꯕ ꯑꯩꯈꯣꯏ ꯑꯪꯀꯜ SM ꯖꯂꯥꯜꯅꯤ꯫ Welcome, uncle. Thank you. ꯌꯥꯝ ꯅꯨꯡꯉꯥꯏꯖꯩ ꯑꯪꯀꯜ, ꯑꯍꯥꯟꯕꯗ ꯋꯥꯔꯤ ꯋꯥꯇꯥꯏ ꯁꯥꯟꯅꯕꯒꯤ ꯃꯇꯝ ꯑꯃ ꯄꯤꯕꯤꯕꯁꯦ꯫ Thank you. Uncle, ꯃꯔꯨꯑꯣꯏꯅ ꯍꯧꯖꯤꯛꯁꯦ ꯏꯔꯥꯡꯁꯦ ꯃꯩ ꯍꯧꯔꯦ ꯍꯧꯖꯤꯛꯁꯦ꯫ ꯑꯗꯣ ꯀꯨꯏꯗꯤ ꯀꯨꯏꯔꯦ ꯍꯧꯖꯤꯛ ꯑꯦꯃꯦꯟꯃꯦꯟ ꯑꯦꯛꯁꯦ ꯑꯣꯟꯊꯣꯛꯈꯤꯕꯗ ꯏꯔꯥꯡ ꯂꯥꯛꯑꯀꯥꯟꯗ ꯃꯃꯥꯡꯗꯒꯤ ꯁꯦꯟꯇꯔꯒ ꯈꯪꯖꯅꯤꯡꯕꯁꯦ ꯑꯪꯀꯜ, ꯁꯦꯟꯇꯔꯅ ꯃꯤꯠꯌꯦꯡ ꯆꯪꯉꯀꯥꯟꯗ ꯑꯩꯈꯣꯏꯒꯤ ꯕꯣꯔꯗꯁꯤꯗ ꯃꯇꯝ ꯃꯇꯝꯒꯤ ꯑꯣꯏꯅ ꯄ꯭ꯔꯣꯕꯤꯖꯟ ꯑꯣꯏꯅ ꯑꯩꯈꯣꯏ ꯁꯦꯝꯗꯣꯛ ꯁꯦꯝꯖꯤꯟ ꯇꯧꯔꯀꯥꯟꯗ ꯑꯗꯨꯝ ꯂꯥꯛꯄꯒꯤ ꯄꯣꯠꯁꯤꯃ ꯑꯩꯈꯣꯏꯅ ꯇꯥꯖꯩ꯫ ꯁ꯭ꯋꯥꯏ ꯐꯥꯎꯕꯗꯗꯤ ꯃꯁꯤꯅ ꯊꯣꯏꯗꯣꯛꯅ ꯑꯀꯥꯏꯕ ꯄꯤꯗꯕꯅ, ꯊꯣꯏꯗꯣꯛꯄ ꯌꯥꯅꯤꯡꯗꯕ ꯈꯣꯠꯇꯕ ꯄꯣꯠꯇꯨ ꯂꯩꯇ꯭ꯔꯒꯁꯨ ꯑꯦꯛꯁꯦ ꯍꯦꯛ ꯑꯣꯟꯈ꯭ꯔ ꯃꯇꯨꯡꯗꯒꯤꯗꯤ ꯉꯔꯥꯡ ꯅꯍꯥꯟꯁꯦ ꯑꯀꯟꯕ ꯁꯣꯛꯂꯛꯀꯗꯕ ꯃꯌꯥꯝ ꯂꯩ ꯍꯥꯏꯕꯒꯤ ꯀꯩꯅꯣꯝꯃ ꯂꯥꯛꯑꯦ꯫ ꯑꯗꯨꯅ ꯈꯤꯇꯪ ꯁꯝꯂꯞꯅ ꯍꯥꯏꯇꯥꯔꯦ, ꯈꯪꯁꯣꯛ ꯁꯣꯛꯍꯜꯂꯛꯏꯁꯤ ꯀꯗꯥꯏ ꯀꯗꯥꯏ ꯑꯦꯔꯤꯌꯥꯗꯅꯣ? ꯀꯔꯤꯒꯤꯗꯃꯛꯇ ꯃꯤꯌꯥꯝꯅ ꯑꯁꯨꯛ ꯀꯟꯅ ꯄ꯭ꯔꯣꯇꯦꯁ ꯇꯧꯔꯛꯄꯅꯣ? ꯀꯃꯥꯏꯅ ꯊꯝꯕꯤꯅꯤꯡꯉꯤ ꯑꯪꯀꯜ? ꯑꯩꯈꯣꯏꯅ ꯈꯪꯉꯦ, ꯋꯥꯛꯐ ꯍꯥꯏꯔꯤꯁꯤ ꯀꯩꯅꯣ? ꯋꯥꯛꯐ ꯍꯥꯏꯕꯁꯤ ꯑꯩꯈꯣꯏꯒꯤ ꯄ꯭ꯔꯣꯄꯔꯇꯤ ꯑꯣꯐ ꯑꯜꯂꯥ ꯍꯥꯏꯕ, my dedication, total dedication to Allah. ꯑꯗꯨ ꯄ꯭ꯔꯣꯄꯔꯇꯤꯁꯦ ꯑꯜꯂꯥꯒꯤꯗꯃꯛꯇ ꯄꯨꯔꯥ ꯇꯣꯇꯦꯜ ꯗꯦꯗꯤꯀꯦꯁꯟ ꯇꯧꯕ꯫ ꯍꯥꯏꯔꯤꯕ ꯄ꯭ꯔꯣꯄꯔꯇꯤꯁꯦ ꯃꯁꯤ ꯑꯜꯂꯥꯒꯤꯗꯃꯛꯇ ꯗꯦꯗꯤꯀꯦꯠ ꯇꯧꯈ꯭ꯔꯕ ꯄ꯭ꯔꯣꯄꯔꯇꯤ, ꯑꯜꯂꯥꯒꯤꯗꯃꯛꯇ ꯑꯦꯀ꯭ꯋꯥꯌꯔ ꯇꯧꯈ꯭ꯔꯕ ꯄ꯭ꯔꯣꯄꯔꯇꯤꯁꯤꯡ ꯑꯁꯦ ꯃꯁꯤ ꯃꯇꯧ ꯀꯔꯝꯅ ꯁꯤꯖꯤꯟꯅꯒꯗꯕꯅꯣ, ꯃꯇꯧ ꯀꯔꯝꯅ ꯑꯦꯗꯃꯤꯅꯤꯁꯇꯔ ꯇꯧꯒꯗꯕꯅꯣ ꯍꯥꯏꯕꯁꯦ ꯃꯁꯤꯒꯤ ꯃꯇꯥꯡꯗ ꯄ꯭ꯔꯣꯐꯦꯠꯀꯤ ꯑꯗꯨꯝꯕ ꯇꯤꯆꯤꯡ ꯑꯃ ꯂꯩꯔꯝꯃꯦ꯫ ꯁꯤꯒꯤ ꯄ꯭ꯔꯣꯐꯦꯠꯀꯤ ꯇꯤꯆꯤꯡ ꯑꯁꯤꯒꯤ ꯃꯈꯥ ꯇꯥꯔꯛꯄꯗ ꯃꯗꯨꯗꯒꯤ ꯄ꯭ꯔꯤꯁꯤꯗꯦꯟꯠ ꯂꯧꯔꯀꯥꯟꯗ ꯍꯖꯔꯠ ꯎꯃꯔ ꯔꯗꯤꯌꯜꯂꯥꯍꯨ ꯇꯥꯂꯥ ꯑꯟꯍꯨꯅ ꯃꯥꯅ ꯄ꯭ꯔꯣꯐꯦꯠꯇ ꯍꯪꯉꯀꯥꯟꯗ ꯄ꯭ꯔꯣꯄꯔꯇꯤꯁꯤ ꯑꯦꯀ꯭ꯋꯥꯌꯔ ꯇꯧꯔꯒ ꯁꯤꯖꯤꯟꯅꯕꯒꯤ, ꯕꯩꯇꯨꯜ ꯃꯥꯜ ꯑꯣꯏꯅ ꯁꯤꯖꯤꯟꯅꯕꯒꯤ ꯇ꯭ꯔꯦꯗꯤꯁꯟ ꯑꯃꯈꯛ ꯄꯨꯊꯣꯛꯑꯀꯥꯟꯗ, ꯃꯗꯨꯅ ꯃꯔꯝ ꯑꯣꯏꯔꯀꯥꯟꯗ ꯑꯩꯈꯣꯏ ꯃꯊꯪ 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 ꯑꯩꯈꯣꯏ ꯂꯥꯛꯈꯤꯕ ꯑꯩꯈꯣꯏꯒꯤ ꯀꯩꯅꯣ ꯑꯃꯅꯦꯕ, ꯋꯥꯛꯐ ꯕꯣꯔꯗ, ꯋꯥꯛꯐ ꯍꯥꯏꯔꯛꯏꯁꯦ꯫ ꯑꯗꯣ ꯋꯥꯛꯐꯁꯦ ꯃꯇꯝꯒꯤ ꯃꯇꯨꯡ ꯏꯟꯅ ꯂꯦꯖꯤꯁꯂꯦꯁꯟ ꯑꯣꯜꯂꯛꯑꯦꯕ꯫ ꯑꯗꯨꯒ ꯃꯥꯒꯤ ꯑꯩꯈꯣꯏ ꯂꯩꯄꯥꯛꯁꯤꯗ ꯆꯠꯅꯔꯤꯕ ꯑꯥꯏꯟꯁꯤꯒ ꯂꯣꯏꯅꯅ ꯑꯩꯈꯣꯏ ꯃꯁꯤ ꯑꯩꯈꯣꯏ ꯖꯨꯔꯤꯁꯄ꯭ꯔꯨꯗꯦꯟꯁ ꯑꯃꯒꯤ ꯃꯈꯥꯗ ꯃꯁꯤ ꯆꯠꯅꯔꯛꯄꯒꯤ ꯋꯥꯔꯤꯅꯦꯕ꯫ ꯁꯤꯗꯩꯁꯤꯗ ꯑꯩꯈꯣꯏꯒꯤ ꯁ꯭ꯇꯦꯠꯅ ꯆꯪꯁꯤꯜꯂꯒ ꯁꯦꯝꯕ ꯌꯥꯕ ꯅꯤꯌꯣꯝ, ꯁ꯭ꯇꯦꯠꯅ ꯌꯦꯡꯕ ꯌꯥꯕ ꯅꯤꯌꯣꯝ, ꯑꯗꯨꯒ ꯁ꯭ꯇꯦꯠꯅ ꯇꯧꯕ ꯌꯥꯕ ꯅꯤꯌꯣꯝ ꯂꯩꯔꯤ꯫ ꯑꯗꯨꯒ ꯁ꯭ꯇꯦꯠꯅ ꯁꯣꯛꯎꯕ ꯌꯥꯗꯕ, ꯂꯩꯉꯥꯛꯅ ꯁꯣꯛꯎꯕ ꯌꯥꯗꯕ, ꯏꯚꯟ ꯄꯥꯔꯂꯥꯃꯦꯟꯅ ꯁꯣꯛꯎꯕ ꯌꯥꯗꯕ ꯃꯥꯒꯤ ꯑꯦꯔꯤꯌꯥ ꯃꯌꯥꯝ ꯑꯃ, ꯄꯥꯏꯌꯁ ꯑꯣꯏꯕ, ꯆꯦꯔꯤꯇꯦꯕꯜ ꯑꯣꯏꯕ, ꯔꯤꯂꯤꯖꯁ ꯑꯣꯏꯕ, ꯑꯗꯨꯒꯤ ꯑꯦꯔꯤꯌꯥꯁꯤꯡꯗꯨ ꯂꯩꯉꯥꯛꯅ ꯁꯣꯛꯎꯕ ꯌꯥꯗꯕ ꯃꯌꯥꯝ ꯑꯃꯈꯛ ꯂꯩꯔꯤꯑꯕ꯫ ꯃꯁꯤꯅꯦꯕ ꯑꯩꯈꯣꯏꯒꯤ ꯋꯥꯛꯐꯀꯤ ꯑꯣꯏꯕ ꯃꯥꯒꯤ ꯏꯁꯂꯥꯃꯤꯛꯀꯤ ꯀꯩꯅꯣꯁꯦ, ꯁꯦꯟꯇꯤꯇꯤ, ꯃꯥꯒꯤ ꯁꯣꯛꯄ ꯌꯥꯗꯕ ꯄꯣꯠꯁꯤꯡꯁꯦ꯫ ꯁꯤꯒꯤ ꯄꯣꯠꯁꯤ ꯁꯣꯛꯄꯒꯤ ꯂꯥꯛꯏꯕ ꯀꯩꯅꯣ ꯃꯌꯥꯝꯁꯦ ꯑꯩꯈꯣꯏꯒꯤ ꯑꯆꯧꯕ ꯔꯤꯄꯔꯀꯁꯟ ꯑꯃ ꯂꯥꯛꯏꯁꯦ꯫ ꯁꯤꯒꯤ ꯃꯇꯥꯡꯁꯤꯗ ꯍꯧꯖꯤꯛ ꯑꯩꯈꯣꯏ ꯃꯅꯤꯄꯨꯔ ꯑꯃꯁꯨꯡ ꯑꯩꯈꯣꯏ ꯏꯟꯗꯤꯌꯥꯁꯤꯡꯁꯤꯗ ꯌꯥꯝꯅ ꯑꯀꯟꯕ ꯃꯨꯚꯃꯦꯟ ꯑꯃ ꯂꯩꯔꯦ꯫ ꯑꯗꯨꯒ ꯃꯨꯚꯃꯦꯟꯁꯤ ꯂꯩꯔꯛꯏꯕꯁꯦ ꯃꯁꯤ ꯀꯔꯤꯅꯅꯣ ꯍꯥꯏꯕ ꯃꯇꯝꯗ, ꯃꯁꯤ ꯁꯣꯛꯂꯛꯄꯁꯤꯒ ꯂꯣꯏꯅꯅ ꯑꯩꯈꯣꯏ ꯍꯧꯈꯤꯕ ꯃꯇꯝ ꯈꯔꯁꯦ ꯃꯁꯤ ꯁꯦꯟꯇꯔꯗ ꯂꯩꯉꯥꯛ ꯄꯥꯏꯔꯤꯕ ꯑꯩꯈꯣꯏ ꯀꯔꯤ ꯍꯥꯏꯇꯥꯔꯦ, BJP ꯁꯤꯅ ꯃꯨꯁꯂꯤꯝꯁꯤꯡꯗ, ꯃꯔꯨꯑꯣꯏꯅ ꯃꯨꯁꯂꯤꯝꯁꯤꯡꯗ, ꯑꯗꯨꯒ ꯃꯥꯏꯅꯣꯔꯤꯇꯤꯁꯤꯡꯗ ꯁꯤꯁꯇꯦꯃꯦꯇꯤꯀꯦꯂꯤ, ꯀꯟꯁꯤꯀ꯭ꯌꯨꯇꯤꯚꯂꯤ ꯇꯥꯔꯒꯦꯠ ꯇꯧꯔꯒ ꯂꯥꯛꯑꯦ꯫ ꯐꯣꯔ ꯑꯦꯛꯖꯥꯝꯄꯜ, ꯇ꯭ꯔꯤꯄꯜ ꯇꯂꯥꯛꯀꯤ ꯍꯥꯏꯔꯣ, ꯌꯨꯅꯤꯐꯣꯔꯝ ꯁꯤꯚꯤꯜ ꯀꯣꯗꯄꯨ ꯍꯥꯏꯔꯣ, ꯕꯤꯐ ꯕꯦꯟꯕꯨ ꯍꯥꯏꯔꯣ, ꯅꯠꯇ꯭ꯔꯒ ꯇꯣꯉꯥꯟ ꯇꯣꯉꯥꯟꯕ ꯑꯩꯈꯣꯏꯒꯤ ꯑꯥꯔꯇꯤꯀꯜ 370ꯕꯨ ꯍꯥꯏꯔꯣ, ꯂꯩꯔꯤ ꯃꯌꯥꯝꯁꯦ ꯑꯩꯈꯣꯏ ꯃꯨꯁꯂꯤꯝꯗ ꯑꯦꯇꯦꯛ ꯇꯧꯕ, ꯁꯤꯁꯇꯦꯃꯦꯇꯤꯀꯦꯂꯤ ꯀꯗꯥꯏꯗꯅꯣ ꯀꯗꯥꯏꯗꯅꯣ ꯂꯦꯖꯤꯁꯂꯦꯁꯟ ꯈꯔ ꯄꯨꯔꯛꯑꯒ ꯃꯨꯁꯂꯤꯝꯗ ꯑꯦꯇꯦꯛ ꯇꯧꯒꯗꯕꯅꯤ ꯍꯥꯏꯕꯁꯤꯒꯤ ꯁꯤꯁꯇꯦꯝ ꯑꯃ ꯁꯨꯝ ꯆꯠꯊꯔꯛꯄ꯫ ꯑꯗꯨꯅ ꯍꯟꯗꯛꯁꯤ ꯋꯥꯛꯐ ꯕꯣꯔꯗꯀꯤ ꯁꯤꯒꯤ ꯄꯣꯠꯁꯤ ꯂꯥꯛꯄ꯫ ꯑꯗꯣ ꯔꯤꯂꯤꯖꯁ ꯁꯦꯡꯇꯤꯇꯤꯗ ꯁꯣꯛꯄꯁꯤꯒ ꯂꯣꯏꯅꯅ ꯍꯟꯗꯛꯀꯤ ꯑꯦꯃꯦꯟꯃꯦꯟꯒꯤ ꯄ꯭ꯔꯣꯕꯤꯖꯟꯁꯤꯗ ꯗꯥꯏꯔꯦꯛ ꯑꯩꯈꯣꯏꯒꯤ ꯋꯥꯛꯐꯒꯤ ꯂꯩꯖꯔꯤꯕ ꯄ꯭ꯔꯣꯄꯔꯇꯤꯁꯦ ꯃꯁꯤ ꯂꯨꯠ ꯇꯧꯕ ꯌꯥꯕꯒꯤ, ꯂꯨꯠ ꯇꯧꯅꯅꯕꯒꯤ ꯏꯟꯇꯦꯟꯁꯟ, ꯃꯥꯒꯤ ꯃꯣꯇꯤꯞꯇꯣ ꯅꯥꯈꯩ ꯁꯦꯡꯅ ꯃꯃꯤ ꯇꯥꯏ꯫ ꯄꯣꯠꯂꯝ ꯑꯍꯨꯝꯈꯛꯅꯤ ꯍꯥꯟꯅ ꯄ꯭ꯔꯤꯟꯁꯤꯄꯜ ꯑꯦꯛꯇ ꯂꯩꯔꯝꯃꯤꯁꯦ꯫ ꯄꯣꯠꯂꯝ ꯑꯍꯨꯝꯁꯤꯒꯤ ꯃꯅꯨꯡꯗ number 1, dedication or declaration ꯍꯥꯏꯕꯅꯤꯀꯣ꯫ ꯀꯅꯥꯒꯨꯝꯕ ꯃꯤ ꯑꯃꯅ ꯑꯣꯔ ꯀꯅꯥꯒꯨꯝꯕ ꯀꯃꯤꯇꯤ ꯑꯃꯅ ꯀꯅꯥꯒꯨꯝꯕ ꯒ꯭ꯔꯨꯞ ꯑꯣꯐ ꯄꯤꯄꯜ ꯑꯃꯅ ꯍꯥꯏꯔꯤꯕ ꯂꯝ ꯅꯠꯇ꯭ꯔꯒ ꯍꯥꯏꯔꯤꯕ ꯏꯝꯃꯨꯚꯦꯕꯜ ꯑꯣꯔ ꯃꯨꯚꯦꯕꯜ ꯄ꯭ꯔꯣꯄꯔꯇꯤꯁꯦ ꯋꯥꯛꯐꯒꯤꯗꯃꯛꯇ ꯗꯦꯗꯤꯀꯦꯠ ꯇꯧꯔꯦ ꯍꯥꯏꯅ ꯗꯤꯀ꯭ꯂꯥꯔꯦꯁꯟ ꯄꯤꯕ꯫ ꯃꯁꯤ ꯑꯍꯥꯟꯕ ꯅꯝꯕꯔ 1 ꯀꯩꯅꯣꯅꯤ꯫ ꯑꯅꯤꯁꯨꯕꯗ, long use as a charitable purpose ꯍꯥꯏꯕꯀꯣ꯫ ꯃꯇꯝ ꯁꯥꯡꯅ ꯆꯦꯔꯤꯇꯦꯕꯜ ꯑꯣꯔ ꯔꯤꯂꯤꯖꯁ ꯄꯔꯄꯁ ꯑꯣꯏꯅ ꯃꯇꯝ ꯁꯥꯡꯅ ꯁꯤꯖꯤꯟꯅꯔꯛꯑꯕ, ꯑꯗꯨ ꯑꯣꯏꯇꯥꯔꯒꯗꯤ ꯃꯗꯨ ꯋꯥꯛꯐꯒꯤ ꯄ꯭ꯔꯣꯄꯔꯇꯤ ꯑꯣꯏꯅ ꯃꯁꯥ ꯃꯊꯟꯇ ꯑꯩꯈꯣꯏ ꯀꯩꯅꯣ ꯇꯧ, ꯀꯟꯚꯔꯠ ꯇꯧꯋꯦꯕ꯫ ꯁꯤꯒꯤꯁꯨ ꯅꯝꯕꯔ 2ꯒꯤ ꯐꯦꯛꯇꯔ꯫ ꯅꯝꯕꯔ 3ꯒꯤ ꯐꯦꯛꯇꯔꯗ ꯑꯩꯈꯣꯏꯒꯤ no succession of the property ꯍꯥꯏꯕꯀꯣ꯫ ꯃꯥꯏ ꯄ꯭ꯔꯣꯄꯔꯇꯤꯁꯤ ꯃꯥꯏ ꯂꯤꯒꯦꯜ ꯑꯥꯏꯌꯔꯁꯤꯡꯅ ꯃꯊꯪ ꯃꯊꯪ ꯑꯩꯈꯣꯏꯒꯤ ꯁꯨꯝ ꯈꯜꯂꯛꯄꯅꯤꯅ, ꯁꯛꯁꯦꯁꯟ, ꯂꯣ ꯑꯣꯐ ꯁꯛꯁꯦꯁꯟꯒꯤ ꯃꯈꯥꯗ ꯅꯠꯇ꯭ꯔꯥ? ꯑꯗꯣ ꯄꯔꯁꯣꯅꯦꯜ ꯂꯣꯒꯤꯁꯨ ꯁꯛꯁꯦꯁꯟ ꯂꯩꯀꯣ꯫ ꯑꯗꯨꯒꯤ ꯃꯈꯥꯗ ꯐꯪꯉꯛꯄꯅꯦꯕ꯫ ꯑꯗꯣ ꯃꯗꯨꯒꯤ ꯁꯛꯁꯦꯁꯟ ꯇꯧꯅꯕ ꯃꯥꯒꯤ ꯂꯤꯒꯦꯜ ꯑꯥꯏꯌꯔꯁꯤꯡ ꯂꯩꯇ꯭ꯔꯕ, ꯑꯗꯣ ꯄ꯭ꯔꯣꯄꯔꯇꯤꯁꯦ ꯀꯔꯤ ꯑꯣꯏꯅ ꯔꯤꯃꯦꯟ ꯇꯧꯔꯅꯤ ꯍꯥꯏꯕ ꯃꯇꯝꯗ ꯋꯥꯛꯐꯒꯤ ꯄ꯭ꯔꯣꯄꯔꯇꯤ ꯑꯣꯏꯅ ꯀꯟꯚꯔꯠ ꯇꯧꯕꯅꯦꯕ꯫ ꯁꯤꯒꯤ ꯄꯣꯠ ꯑꯅꯤꯁꯦ ꯃꯁꯤ ꯍꯟꯗꯛꯀꯤ ꯁꯤꯗꯩꯁꯤꯗ ꯑꯩꯈꯣꯏꯒꯤ long use as a charitable and religious purpose ꯁꯤꯗꯒꯤ ꯀꯟꯚꯔꯠ ꯇꯧꯕ ꯑꯩꯈꯣꯏꯒꯤ ꯄ꯭ꯔꯣꯄꯔꯇꯤꯒꯤ ꯀꯩꯅꯣꯁꯦ, ꯁꯣꯔꯁꯁꯦ ꯁꯤꯁꯤꯃ ꯍꯟꯗꯛꯀꯤ ꯁꯤꯗꯩꯁꯤꯗ ꯁꯤꯁꯨ ꯀꯛꯄ꯫ ꯑꯗꯩ ꯑꯅꯤꯁꯨꯕꯗ ꯑꯩꯈꯣꯏꯒꯤ ꯅꯣ ꯁꯛꯁꯦꯁꯟꯗꯒꯤ, ꯁꯛꯁꯦꯁꯟ ꯂꯩꯔꯛꯇꯕꯗꯒꯤ ꯀꯟꯚꯔꯠ ꯇꯧꯕꯁꯦ, ꯁꯤ ꯐꯦꯛꯇꯔꯁꯤꯃ ꯀꯛꯄ꯫ ꯑꯗꯨꯒ ꯑꯃꯨꯛ ꯃꯈꯥ ꯇꯥꯔꯛꯄꯗ ꯄ꯭ꯔꯣꯄꯔꯇꯤ ꯑꯃ ꯗꯦꯗꯤꯀꯦꯠ ꯇꯧꯕ ꯍꯥꯏꯁꯦ ꯋꯥꯛꯐꯇ ꯕꯣꯔꯗꯇ, ꯁ꯭ꯇꯦꯠ ꯋꯥꯏꯁꯀꯤ ꯍꯥꯏꯔꯒꯅ ꯕꯣꯔꯗ, ꯁꯦꯟꯇꯔꯒꯤ ꯍꯥꯏꯔꯒꯅ ꯀꯥꯎꯟꯁꯤꯜ ꯀꯣ꯫ ꯕꯣꯔꯗꯁꯤꯗ ꯀꯔꯤꯒꯨꯝꯕ ꯋꯥꯛꯐꯒꯤ ꯄ꯭ꯔꯣꯄꯔꯇꯤꯁꯦ ꯃꯁꯤ ꯗꯦꯗꯤꯀꯦꯠ ꯇꯧꯕ ꯃꯇꯝꯗ ꯇꯧꯔꯤꯕ ꯄ꯭ꯔꯣꯄꯔꯇꯤꯁꯦ ꯁꯤꯒꯤ ꯃꯄꯨꯁꯦ ꯇꯧꯗꯣꯔꯤꯕ ꯃꯤꯁꯤꯒꯤ ꯃꯃꯤꯡꯗ ꯍꯥꯟꯅ ꯂꯩꯒꯗꯕꯅꯤ ꯍꯥꯏꯕ ꯄ꯭ꯔꯣꯕꯤꯖꯟ ꯑꯃꯈꯛ ꯌꯥꯝꯅ ꯀꯣꯁꯤꯌꯁꯂꯤ ꯑꯦꯟ ꯀꯅꯤꯡꯐꯨꯜꯂꯤ, ꯃꯔꯝ ꯁꯨꯡꯂꯩ ꯂꯩꯇꯅ ꯁꯤꯒꯤ ꯄ꯭ꯔꯣꯕꯤꯖꯟꯁꯦ ꯃꯁꯤ ꯑꯦꯃꯦꯟꯃꯦꯟꯒꯤ ꯁꯦꯛꯁꯟ ꯀꯩꯅꯣꯗ 5ꯇ ꯄꯨꯁꯤꯜꯂꯛꯑꯦꯕ ꯁꯤꯒꯤ ꯄꯣꯠꯁꯦ꯫ ꯃꯁꯤ ꯄꯨꯔꯛꯄꯒꯤ ꯏꯟꯇꯦꯟꯁꯟ ꯑꯦꯟ ꯃꯣꯇꯤꯞꯁꯦ ꯃꯁꯤꯗꯩꯁꯤꯗꯅꯤ ꯑꯩꯈꯣꯏꯒꯤ ꯃꯤꯌꯥꯝꯁꯤꯅ, ꯑꯣ, ꯃꯣꯏ ꯀꯩꯒꯨꯝꯕ ꯈꯔ ꯇꯧꯗꯣꯔꯦ ꯍꯥꯏꯕꯒꯤ ꯄꯣꯠꯁꯦ ꯁꯤꯁꯤꯅꯅꯤ ꯂꯥꯛꯏꯁꯦ꯫ ꯃꯔꯨꯑꯣꯏꯅ ꯀꯩꯒꯤꯅꯣ ꯍꯥꯏꯕ ꯃꯇꯝꯗ ꯍꯥꯟꯅꯁꯨ ꯄ꯭ꯔꯤꯟꯁꯤꯄꯜ ꯑꯦꯛꯇ ꯌꯥꯎꯋꯦꯕ꯫ ꯀꯩꯒꯨꯝꯕ ꯑꯩꯈꯣꯏꯒꯤ ꯋꯥꯛꯐ ꯕꯣꯔꯗꯁꯤꯗ ꯑꯩꯈꯣꯏ ꯀꯩꯒꯨꯝꯕ ꯃꯁꯖꯤꯗ ꯈꯪꯗꯦ, ꯀꯕꯔꯁꯇꯥꯟ ꯈꯪꯗꯦ, ꯏꯗꯤꯒꯥ ꯈꯪꯗꯦ, ꯑꯣꯔ ꯏꯃꯥꯝꯕꯔꯥ, ꯃꯛꯕꯔꯥ, ꯗꯔꯒꯥ, ꯄꯤꯔꯈꯥꯅꯥ, ꯑꯣꯔ ꯌꯇꯤꯝ ꯈꯥꯅꯥꯅꯆꯤꯡꯕ ꯃꯌꯥꯝꯁꯦ, ꯃꯁꯤ ꯀꯩꯅꯣ ꯔꯦꯖꯤꯁꯇ꯭ꯔꯦꯁꯟ ꯇꯧꯕ ꯃꯇꯝꯗ, ꯔꯦꯖꯤꯁꯇ꯭ꯔꯦꯁꯟ ꯇꯧꯗ꯭ꯔꯤꯉꯩꯒꯤ ꯃꯃꯥꯡꯗ ꯍꯥꯏꯔꯤꯕ ꯄꯤꯔ ꯈꯥꯅꯥꯒꯤ ꯃꯃꯤꯡꯗꯣ ꯑꯣꯏꯔꯣ, ꯃꯗ꯭ꯔꯁꯥꯒꯤ ꯃꯃꯤꯡꯗꯣ ꯑꯣꯏꯔꯣ, ꯃꯁꯖꯤꯗ ꯀꯃꯤꯇꯤꯒꯤ ꯃꯃꯤꯡꯗꯣ ꯑꯣꯏꯔꯣ, ꯀꯕꯔꯁꯇꯥꯟ ꯀꯃꯤꯇꯤꯒꯤ ꯃꯃꯤꯡꯗꯣ ꯑꯣꯏꯔꯣ, ꯍꯥꯏꯔꯤꯕ ꯂꯝꯁꯦ ꯁꯤꯁꯤꯒꯤ ꯄꯇꯥꯁꯦ ꯂꯩꯒꯗꯕꯅꯦꯅ ꯁꯤ ꯃꯦꯟꯗꯦꯇꯔꯤ ꯑꯣꯏꯅ ꯂꯩꯖꯔꯕꯅꯦꯕ ꯍꯥꯟꯅꯗꯒꯤ꯫ ꯁꯤꯒꯤ ꯄꯣꯠꯁꯤꯗ ꯍꯟꯗꯛꯀꯤ ꯑꯦꯃꯦꯟꯃꯦꯟꯁꯤꯗ ꯁꯤꯒꯤ ꯄ꯭ꯔꯣꯕꯤꯖꯟ ꯑꯃ ꯑꯩꯈꯣꯏ ꯅꯝꯗꯅ ꯄꯨꯁꯜꯂꯛꯏꯁꯦ, ꯃꯁꯤ ꯀꯔꯤꯒꯨꯝꯕ ꯀꯟꯇ꯭ꯔꯣꯚꯔꯁꯤ ꯈꯔ ꯀ꯭ꯔꯤꯌꯦꯠ ꯇꯧꯅꯅꯕꯒꯤ ꯏꯟꯇꯦꯟꯁꯟ ꯑꯃꯁꯨꯡ ꯃꯣꯇꯤꯞꯅꯦ ꯍꯥꯏꯕꯁꯦ ꯌꯥꯝ ꯂꯥꯏꯅ ꯈꯪꯕ ꯉꯝꯃꯦꯕ꯫ ꯁꯤ ꯀꯃꯥꯏꯅ ꯈꯪꯕ ꯉꯝꯃꯤ? ꯃꯈꯥ ꯇꯥꯔꯛꯄꯗ ꯑꯃꯨꯛ ꯌꯥꯎꯔꯤꯑꯕ꯫ ꯁ꯭ꯇꯦꯠ ꯒꯚꯔꯟꯃꯦꯟꯠꯀꯤ ꯄ꯭ꯔꯣꯄꯔꯇꯤꯁꯦ ꯃꯁꯤ ꯋꯥꯛꯐꯗ ꯀꯩꯅꯣ ꯇꯧꯕ ꯌꯥꯔꯣꯏ, ꯗꯦꯗꯤꯀꯦꯠ ꯇꯧꯕ ꯌꯥꯔꯣꯏ, ꯋꯥꯛꯐꯗ ꯄꯤꯊꯣꯛꯄ ꯌꯥꯔꯣꯏ ꯁꯤꯅꯦꯕ, ꯁ꯭ꯇꯦꯠꯀꯤ ꯄ꯭ꯔꯣꯄꯔꯇꯤꯁꯦ꯫ ꯑꯗꯣ ꯍꯣꯔꯦꯟ ꯉꯁꯥꯏꯒꯤ ꯋꯥꯛꯐꯗ ꯔꯦꯖꯤꯁꯇꯥꯔ ꯇꯧꯕ ꯃꯇꯝꯗ ꯀꯃꯤꯇꯤꯗꯨꯒꯤ ꯅꯠꯇ꯭ꯔꯒ ꯃꯤꯗꯨꯒꯤ ꯃꯃꯤꯡꯗ ꯄꯇꯥ ꯂꯩꯇꯕ, ꯂꯝꯗꯨꯒꯤ ꯑꯣꯅꯔꯁ ꯇꯥꯏꯇꯜ ꯂꯩꯇꯕ ꯑꯣꯏꯇꯥꯔꯒꯗꯤ ꯔꯦꯖꯤꯁꯇꯥꯔ ꯇꯧꯕ ꯌꯥꯔꯣꯏꯅ ꯋꯥꯛꯐ ꯕꯣꯔꯗꯅ ꯔꯦꯖꯤꯁꯇꯥꯔ ꯇꯧꯗ꯭ꯔꯤꯕꯅꯦꯕ꯫ ꯃꯗꯨꯒꯤ ꯔꯦꯖꯤꯁꯇ꯭ꯔꯦꯁꯟꯗꯨ ꯗꯇꯥꯕꯦꯁꯅꯤ, ꯒꯣꯔꯃꯦꯟꯗ, ꯔꯦꯚꯤꯅ꯭ꯌꯨꯗ, ꯀꯔꯤꯗ, ꯃꯗꯨꯒꯤ ꯂꯣꯏꯅ ꯗꯤꯇꯦꯜ ꯔꯤꯄꯣꯔꯠ ꯂꯣꯏꯅ ꯋꯥꯛꯐ ꯃꯁꯥꯒꯤ ꯍꯥꯟꯅ ꯌꯥꯎꯖꯔꯤꯕ ꯄ꯭ꯔꯤꯟꯁꯤꯄꯜ ꯑꯦꯛꯇꯨꯒꯤ ꯃꯈꯥꯗ ꯊꯥꯕ ꯈꯣꯠꯄ ꯂꯣꯏ ꯇꯧꯖꯔꯤꯅꯦꯕ꯫ ꯑꯗꯣ ꯍꯧꯖꯤꯛꯇꯤ ꯉꯁꯥꯏꯒꯤ ꯄ꯭ꯔꯣꯄꯔꯇꯤꯁꯤ ꯑꯩꯒꯤ ꯃꯤꯡꯗ, ꯑꯩ ꯀꯃꯤꯇꯤꯅꯤ, ꯀꯃꯤꯇꯤꯁꯤꯒꯤ ꯃꯤꯡꯗ ꯆꯪꯒꯗꯣꯏꯅꯦꯕ꯫ ꯆꯪꯉꯒ ꯑꯩ ꯋꯥꯛꯐ ꯕꯣꯔꯗꯇ ꯗꯦꯗꯤꯀꯦꯠ ꯇꯧꯔꯤꯅꯦꯕ, ꯆꯪꯉ ꯃꯇꯨꯡꯗ꯫ ꯑꯗꯣ ꯍꯣꯔꯦꯟ ꯁ꯭ꯇꯦꯠꯅ ꯑꯩꯒꯤ ꯃꯤꯡꯗ ꯆꯪꯈꯤꯕꯁꯦ ꯂꯥꯜꯂꯦꯅ ꯁꯤꯒꯤ ꯄꯣꯠꯁꯦ ꯀꯛꯊꯠꯀꯗꯧꯔꯤꯑꯕ꯫ ꯑꯗꯣ ꯏꯐ ꯀ꯭ꯋꯦꯁꯟ ꯑꯦꯔꯥꯏꯖꯦꯁ ꯍꯥꯏꯔꯤꯑꯕ꯫ ꯑꯗ ꯁ꯭ꯇꯦꯠꯅ ꯀꯔꯤ ꯇꯧꯕ ꯌꯥꯏ? ꯑꯗ state can appoint the Deputy Commissioner ꯍꯥꯏꯕꯅꯦꯕ, ꯇꯨ ꯁꯔꯚꯦ ꯍꯥꯏꯕꯅꯦꯕ꯫ ꯁꯔꯚꯦ ꯇꯧꯅꯕ ꯗꯤꯄꯨꯇꯤ ꯀꯃꯤꯁꯅꯔꯗ ꯁ꯭ꯇꯦꯠꯅ ꯑꯦꯄꯣꯏꯟ ꯇꯧꯕ ꯌꯥꯏꯑꯕ꯫ ꯑꯗꯨ ꯁ꯭ꯇꯦꯠꯅ ꯑꯦꯄꯣꯏꯟ ꯇꯧꯔ ꯃꯇꯨꯡꯗ ꯗꯤꯄꯨꯇꯤ ꯀꯃꯤꯁꯅꯔꯅ ꯔꯤꯄꯣꯔꯠ ꯑꯃ ꯄꯤꯈꯠꯂꯛꯀꯅꯤ, ꯑꯗꯨꯒ ꯔꯤꯄꯣꯔꯠꯇꯨꯒꯤ ꯕꯦꯁꯤꯁꯇ ꯒꯚꯔꯟꯃꯦꯟꯠꯅ ꯐꯥꯏꯅꯦꯜ ꯑꯣꯔꯗꯔ ꯑꯃ ꯊꯣꯛꯀꯅꯤ ꯍꯥꯏꯕꯅꯦꯕ꯫ ꯗꯦꯠ ꯃꯤꯟꯁ ꯑꯩꯈꯣꯏꯒꯤ ꯃꯗ꯭ꯔꯁꯥ, ꯀꯕꯔꯁꯇꯥꯟ, ꯏꯗꯤꯒꯥꯒꯤ ꯂꯝꯁꯤꯡꯁꯦ, ꯁꯤꯒꯤ ꯃꯃꯤꯡꯁꯦ ꯀꯕꯔꯁꯇꯥꯟ ꯀꯃꯤꯇꯤꯗ, ꯏꯗꯤꯒꯥ ꯀꯃꯤꯇꯤꯗ ꯂꯩꯕꯁꯦ, ꯏꯐ ꯑꯗꯨꯗ ꯀꯔꯤꯒꯨꯝꯕ ꯀꯝꯄ꯭ꯂꯦꯟ ꯑꯃ ꯂꯥꯛꯑꯦ, ꯅꯠꯇ꯭ꯔꯒ ꯀꯅꯥꯒꯨꯝꯕ ꯗꯤꯁꯄ꯭ꯌꯨꯠ ꯑꯃ ꯑꯦꯔꯥꯏꯁ ꯇꯧꯔꯦ, ꯅꯠꯇ꯭ꯔꯒ ꯀ꯭ꯋꯦꯁꯆꯟ ꯑꯃ ꯑꯦꯔꯥꯏꯁ ꯇꯧꯔꯦ ꯍꯥꯏꯕ ꯃꯇꯝꯗ, ꯑꯣꯟꯂꯤ ꯏꯆꯝ ꯆꯝꯅ ꯗꯤꯄꯨꯇꯤ ꯀꯃꯤꯁꯅꯔ ꯑꯃ ꯑꯣꯔꯗꯔ ꯊꯣꯛꯑꯒ ꯗꯤꯄꯨꯇꯤ ꯀꯃꯤꯁꯅꯔꯁꯤꯒꯤ ꯀꯩꯅꯣꯗ ꯔꯤꯄꯣꯔꯠꯇꯨꯒꯤ ꯃꯇꯨꯡ ꯏꯟꯅ ꯀꯛꯊꯠꯄ ꯌꯥꯕꯒꯤ ꯀꯩꯅꯣ ꯂꯩꯈ꯭ꯔꯦꯕ꯫ ꯗꯤꯄꯨꯇꯤ ꯀꯃꯤꯁꯅꯔꯁꯤꯅ ꯁꯔꯚꯦ ꯍꯦꯛ ꯍꯧꯈꯤꯕꯗꯒꯤ ꯍꯥꯏꯔꯤꯕ ꯄ꯭ꯔꯣꯄꯔꯇꯤꯁꯦ ꯋꯥꯛꯐꯒꯤ ꯄ꯭ꯔꯣꯄꯔꯇꯤ ꯅꯠꯇ꯭ꯔꯦ ꯍꯥꯏꯅ ꯂꯧꯒꯅꯤ ꯍꯥꯏꯕ ꯋꯥꯐꯝꯁꯨ ꯍꯧꯖꯤꯛꯀꯤ ꯑꯦꯃꯦꯟꯃꯦꯟꯁꯤꯗ ꯄꯜꯂꯤꯕ꯫ ꯗꯦꯠ ꯃꯤꯟꯁ ꯑꯩꯈꯣꯏꯒꯤ ꯋꯥꯛꯐꯒꯤ ꯄ꯭ꯔꯣꯄꯔꯇꯤꯁꯤꯡꯁꯦ ꯂꯨꯠ ꯇꯧꯅꯅꯕꯒꯤ, ꯄ꯭ꯔꯣꯄꯔꯇꯤꯁꯤꯡꯁꯦ ꯀꯛꯊꯠꯅꯅꯕꯒꯤ, ꯂꯧꯊꯣꯛꯅꯅꯕꯒꯤ, ꯃꯨꯟꯅꯕꯒꯤ ꯑꯗꯨꯝꯕ ꯏꯟꯇꯦꯟꯁꯟ ꯑꯃ, ꯃꯣꯇꯤꯞ ꯑꯃ ꯏꯁꯦꯡ ꯁꯦꯡꯅ ꯌꯥꯝꯅ ꯚꯤꯖꯤꯕꯜ ꯑꯣꯏꯅ, ꯌꯥꯝꯅ ꯀ꯭ꯂꯤꯌꯥꯔ ꯑꯣꯏꯅ ꯍꯧꯖꯤꯛꯀꯤ ꯑꯦꯃꯦꯟꯃꯦꯟꯒꯤ ꯀꯩꯅꯣꯁꯤꯗ, ꯑꯦꯛꯁꯤꯗ ꯌꯥꯎꯔꯦ ꯍꯥꯏꯕ ꯁꯤꯒꯤ ꯄꯣꯠꯁꯤꯗ ꯑꯩꯈꯣꯏꯒꯤ ꯃꯗ꯭ꯔꯁꯥꯁꯤꯡꯗ, ꯑꯩꯈꯣꯏꯒꯤ ꯀꯕꯔꯁꯇꯥꯟꯁꯤꯡꯗ, ꯑꯩꯈꯣꯏꯒꯤ ꯏꯗꯤꯒꯥꯁꯤꯡꯗ, ꯑꯩꯈꯣꯏꯒꯤ ꯑꯗꯨꯝꯕ ꯔꯤꯂꯤꯖꯁ ꯄꯔꯄꯁꯀꯤ ꯂꯩꯔꯤꯕ ꯃꯐꯝꯁꯤꯡ, ꯑꯗꯨ ꯆꯦꯔꯤꯇꯦꯕꯜ ꯄꯔꯄꯁꯀꯤ ꯂꯩꯔꯤꯕ ꯃꯐꯝꯁꯤꯡꯁꯤꯗ ꯌꯥꯝꯅ ꯆꯥꯎꯅ ꯈꯨꯠ ꯊꯥꯔꯛꯀꯗꯧꯔꯦ ꯍꯥꯏꯕꯁꯤꯒꯤ ꯄꯦꯅꯤꯛ ꯑꯣꯏꯕ ꯑꯦꯄ꯭ꯔꯤꯍꯦꯟꯁꯟꯗꯣ ꯁꯤꯒꯤ ꯑꯦꯛꯁꯤꯗ ꯌꯥꯎꯔꯤꯕ ꯄ꯭ꯔꯣꯚꯤꯖꯟꯁꯤꯡꯁꯤꯗꯒꯤ ꯃꯌꯦꯛ ꯁꯦꯡꯅ ꯑꯩꯈꯣꯏ ꯋꯤꯠ ꯏꯚꯤꯗꯦꯟꯁꯀ ꯀꯣꯟꯅꯅ ꯊꯣꯛꯂꯛꯑꯦꯕ꯫ ꯁꯤꯅꯅꯤ ꯍꯧꯖꯤꯛ ꯏꯟꯗꯤꯌꯥꯗ ꯑꯩꯈꯣꯏꯒꯤ ꯈꯥꯝꯕ ꯊꯤꯡꯕ ꯉꯝꯗꯅ ꯑꯩꯈꯣꯏꯒꯤ ꯃꯤꯌꯥꯝꯒꯤ ꯏꯆꯥꯎ ꯑꯃ ꯊꯣꯛꯂꯛꯏꯕ, ꯋꯥꯏꯜ ꯐꯥꯌꯔ ꯑꯣꯏꯅ ꯄ꯭ꯔꯣꯇꯦꯁꯀꯤ ꯀꯩꯅꯣꯃ ꯑꯆꯧꯕ ꯏꯅꯣꯠ ꯑꯃ ꯂꯥꯛꯈ꯭ꯔꯤꯁꯦ꯫ ꯁꯤꯃ ꯑꯩꯈꯣꯏ ꯔꯤꯂꯤꯖꯁꯀꯤ ꯄꯔꯄꯁꯀ ꯃꯔꯤ ꯂꯩꯅꯕꯗ ꯊꯝꯖꯒꯦ꯫ ꯑꯗꯨꯒ ꯑꯇꯣꯞꯄ ꯑꯃꯅ ꯍꯥꯟꯅ ꯇ꯭ꯔꯤꯕꯨꯅꯦꯜ ꯍꯥꯏꯅ ꯂꯩꯔꯝꯃꯤ꯫ ꯇ꯭ꯔꯤꯕꯨꯅꯦꯜꯒꯤ ꯀꯛꯈꯤꯕꯁꯤ ꯇ꯭ꯔꯤꯕꯨꯅꯦꯜꯁꯤ ꯃꯣꯏꯅ ꯄꯨꯔꯥ ꯀꯛꯊꯠꯄꯕꯨꯗꯤ ꯅꯠꯇꯦ꯫ ꯈꯔ ꯁꯦꯝꯗꯣꯛꯄꯤꯌꯨ꯫ ꯑꯗꯣ ꯇ꯭ꯔꯤꯕꯨꯅꯦꯜꯁꯤꯒꯤ ꯄꯋꯥꯔꯁꯦ, ꯁꯤꯁꯤꯗꯤ ꯑꯩꯈꯣꯏꯒꯤ ꯇ꯭ꯔꯤꯕꯨꯅꯦꯜꯒꯤ ꯃꯥꯒꯤ ꯍꯥꯟꯅ ꯂꯩꯖꯔꯝꯕ ꯇ꯭ꯔꯤꯕꯨꯅꯦꯜꯒꯤ ꯑꯣꯔꯗꯔꯅ ꯐꯥꯏꯅꯦꯜ ꯑꯣꯏꯒꯅꯤ ꯍꯥꯏꯕ ꯇ꯭ꯔꯤꯕꯨꯅꯦꯜꯁꯤꯗ ꯂꯩꯖꯔꯝꯕ, ꯑꯗꯣ ꯇ꯭ꯔꯤꯕꯨꯅꯦꯜꯁꯤꯗ ꯑꯩꯈꯣꯏꯒꯤ ꯏꯁꯂꯥꯃꯤꯛ ꯂꯣ ꯈꯪꯕ ꯑꯗꯨꯒꯨꯝꯕ ꯃꯤꯑꯣꯏꯁꯤꯡꯅ ꯇ꯭ꯔꯤꯕꯨꯅꯦꯜꯗꯨꯗ ꯂꯩꯒꯅꯤ ꯑꯗꯨꯒ ꯇꯧꯒꯅꯤ ꯍꯥꯏꯕ ꯄꯣꯠꯁꯦ, ꯁꯤꯁꯤꯒꯤ ꯄꯣꯠꯁꯦ ꯂꯧꯊꯣꯛꯄ꯫ ꯑꯗ ꯇ꯭ꯔꯤꯕꯨꯅꯦꯜꯁꯤꯗ ꯀꯅꯥ ꯍꯥꯄꯛꯀꯗꯣꯔꯤꯕ? ꯗꯤꯁꯇ꯭ꯔꯤꯛ ꯖꯖ ꯅꯠꯇ꯭ꯔꯒꯅ ꯔꯤꯇꯥꯌꯔ ꯖꯖꯀꯨꯝꯕ ꯀꯔꯤꯒꯨꯝꯕ ꯍꯥꯞꯆꯤꯜꯂꯛꯀꯗꯣꯔꯤꯕ, ꯇꯣꯉꯥꯟ ꯇꯣꯉꯥꯟꯕ ꯃꯤꯑꯣꯏ ꯍꯥꯞꯆꯤꯜꯂꯛꯀꯗꯣꯔꯤꯕ ꯁꯤꯃ꯫ ꯑꯗꯩ ꯑꯇꯣꯞꯄ ꯐꯦꯛꯇꯔ ꯑꯃꯅ ꯃꯗꯨꯒꯤ ꯄꯣꯠꯁꯤꯗ ꯇ꯭ꯔꯤꯕꯨꯅꯦꯜꯅ ꯐꯥꯏꯅꯦꯜ ꯇꯧꯖꯒꯗꯕ ꯄꯣꯠꯁꯦ ꯋꯤꯊꯤꯟ 90 ꯗꯦꯖꯀꯤ ꯃꯅꯨꯡꯗ ꯍꯥꯏ ꯀꯣꯔꯠꯇ ꯑꯩꯈꯣꯏꯒꯤ ꯄꯤꯇꯤꯁꯟ ꯐꯥꯏꯜ ꯇꯧꯕ ꯌꯥꯈ꯭ꯔꯦꯕꯀꯣ꯫ ꯑꯗꯨꯅ ꯗꯥꯏꯔꯦꯛ ꯇ꯭ꯔꯤꯕꯨꯅꯦꯜ ꯀꯥꯜꯂꯒ ꯄꯤꯇꯤꯁꯟ ꯐꯥꯏꯜ ꯇꯧꯕꯁꯨ ꯌꯥꯔꯦ, ꯑꯗꯨꯒ ꯇ꯭ꯔꯤꯕꯨꯅꯦꯜꯒꯤ ꯊ꯭ꯔꯨ, ꯇ꯭ꯔꯤꯕꯨꯅꯦꯜꯗꯨꯗꯒꯤ ꯑꯃꯨꯛꯀ ꯑꯩꯈꯣꯏꯒꯤ ꯑꯄꯤꯜ ꯆꯠꯈꯤꯕꯁꯨ ꯌꯥꯔꯦ ꯍꯥꯏ ꯀꯣꯔꯠꯇ꯫ ꯑꯗꯨꯅ ꯃꯔꯝ ꯑꯣꯏꯔꯀꯥꯟꯗ ꯋꯥꯛꯐꯒꯤ ꯄ꯭ꯔꯣꯄꯔꯇꯤ ꯃꯌꯥꯝꯁꯦ ꯂꯣꯏꯕ ꯅꯥꯏꯗꯕ ꯑꯩꯈꯣꯏꯒꯤ ꯗꯤꯁꯄ꯭ꯌꯨꯠ ꯑꯃ, ꯑꯩꯈꯣꯏꯒꯤ ꯆꯣꯛ ꯑꯥꯎꯠ ꯇꯧꯗꯅꯕꯒꯤ ꯌꯥꯝꯅ ꯑꯆꯧꯕ ꯔꯨꯝ ꯑꯃꯈꯛ ꯈꯨꯠ ꯍꯨꯝꯕ ꯌꯥꯅꯕ ꯍꯥꯏꯇꯥꯔꯦꯅꯦ꯫ ꯁ꯭ꯇꯦꯠ ꯒꯚꯔꯟꯃꯦꯟꯠꯅ ꯅꯠꯇ꯭ꯔꯒ ꯀꯅꯥꯒꯨꯝꯕ ꯏꯂꯤꯃꯦꯟꯠ ꯈꯔꯅ ꯈꯨꯠ ꯍꯨꯝꯕ ꯌꯥꯅꯅꯕꯒꯤ ꯃꯆꯥꯛ ꯑꯃ ꯁ꯭ꯋꯥꯏꯁꯤꯗ ꯊꯝꯃꯛꯄ, ꯇ꯭ꯔꯤꯕ꯭ꯌꯨꯅꯦꯜꯒꯤ ꯃꯦꯇꯔꯁꯤꯗꯁꯨ ꯀꯣ꯫ ꯈꯨꯠ ꯊꯤꯡꯖꯤꯟꯕ ꯌꯥꯔꯛꯅꯕꯒꯤ꯫ ꯊꯤꯡꯖꯤꯟꯕ ꯌꯥꯅꯅꯕꯒꯤ ꯃꯆꯥꯛ ꯑꯃ ꯊꯝꯃꯛꯄ꯫ ꯑꯗꯩ ꯑꯇꯣꯞꯄ ꯑꯃꯅ non inclusion, inclusion of non Muslims ꯀꯣ, ꯒꯩꯔ ꯃꯨꯁꯂꯤꯝꯁ, ꯑꯩꯈꯣꯏꯒꯤ ꯅꯟ ꯃꯨꯁꯂꯤꯝꯁꯤꯡ, ꯃꯨꯁꯂꯤꯝꯒꯤ ꯃꯤꯒꯤ ꯔꯤꯂꯤꯖꯁꯀꯤ ꯑꯗꯨꯝꯕ ꯗꯤꯅꯣꯃꯤꯅꯦꯁꯟꯁꯇꯨꯗ, ꯑꯗꯨꯒꯤ ꯇ꯭ꯔꯁꯇꯨꯗ, ꯃꯗꯨꯒꯤ ꯀꯩꯅꯣꯗꯨꯗ, ꯃꯦꯇꯔꯁꯤꯗ ꯅꯟ ꯃꯨꯁꯂꯤꯝꯁꯤꯡꯅ ꯃꯗꯨꯒꯤ ꯃꯦꯅꯦꯖꯃꯦꯟꯠꯇ ꯈꯨꯠ ꯊꯤꯟꯖꯤꯟꯒꯅꯤ ꯍꯥꯏꯕꯁꯦ, ꯃꯁꯤ ꯌꯥꯝ ꯑꯆꯧꯕ, ꯏꯟꯗꯤꯌꯥꯗ ꯑꯃꯨꯛꯇ ꯊꯣꯛꯇ꯭ꯔꯤꯕ ꯑꯗꯨꯝꯕ ꯄ꯭ꯔꯤꯁꯤꯗꯦꯟꯠ ꯑꯃꯅꯦꯕ ꯁꯤꯁꯦ꯫ ꯃꯁꯤ ꯃꯨꯁꯂꯤꯝꯒꯤꯁꯤꯗ ꯇꯧꯕ ꯌꯥꯔꯛꯑꯒꯗꯤ, ꯑꯗ why not in the Christian? Why not in the Parsi? Why not in the Jain? Why not in the Sikh? ꯍꯥꯏꯕ ꯀꯣꯏꯁꯟ ꯑꯃꯈꯛ ꯂꯥꯛꯑꯦꯕ꯫ ꯑꯗ ꯑꯩꯈꯣꯏ ꯃꯅꯤꯄꯨꯔꯒꯤꯁꯨ why not in the Sanamahi ꯍꯥꯏꯕ ꯀꯣꯏꯁꯟ ꯑꯃꯈꯛ ꯂꯥꯛꯇꯣꯔꯤꯑꯕ꯫ ꯁꯨꯃꯥꯏꯅ ꯑꯩꯈꯣꯏꯒꯤ ꯂꯩꯔꯤꯕ ꯃꯥꯏꯅꯣꯔꯤꯇꯤ ꯁꯦꯛꯁꯟ ꯃꯌꯥꯝꯁꯤꯒꯤ ꯔꯤꯂꯤꯖꯁ ꯗꯤꯅꯣꯃꯤꯅꯦꯁꯟꯁꯤꯡꯁꯤꯒꯤ ꯃꯦꯅꯦꯖꯃꯦꯟꯠ ꯇꯤꯝꯗ ꯍꯥꯏꯔꯤꯕ ꯄꯥꯔꯇꯤꯀꯨꯂꯔ ꯀꯝꯃꯨꯅꯤꯇꯤꯗꯨ ꯅꯠꯇꯕ ꯑꯇꯣꯞꯄ ꯀꯝꯃꯨꯅꯤꯇꯤꯒꯤ ꯃꯤꯑꯣꯏ ꯍꯥꯞꯆꯤꯟꯕ ꯌꯥꯕꯒꯤ ꯔꯨꯝ ꯍꯥꯞꯆꯤꯜꯂꯛꯄ ꯍꯥꯏꯕꯁꯦ, it is direct threat to the secularism, which is a basic features of the Indian Constitution, which is not touchable, untouchable, even in the parliament also. ꯄꯥꯔꯂꯥꯃꯦꯟꯠꯅ ꯐꯥꯎꯕ ꯇꯆ ꯇꯧꯕ ꯌꯥꯗꯕ ꯏꯟꯗꯤꯌꯟ ꯀꯣꯟꯁꯇꯤꯇ꯭ꯌꯨꯁꯟꯒꯤ ꯕꯦꯁꯤꯛ ꯐꯤꯆꯔꯁꯦ, ꯁꯤꯁꯤꯗ ꯗꯥꯏꯔꯦꯛ ꯑꯦꯇꯦꯛ ꯇꯧꯕ, ꯁꯦꯀꯨꯂꯔꯤꯖꯝꯗ ꯗꯥꯏꯔꯦꯛ ꯑꯦꯇꯦꯛ ꯇꯧꯕ, ꯑꯗꯨꯝꯕ ꯏꯟꯗꯤꯌꯥꯒꯤ ꯀꯣꯟꯁꯇꯤꯇ꯭ꯌꯨꯁꯟꯒꯤ ꯄ꯭ꯔꯤꯌꯥꯝꯕꯜ ꯑꯃ ꯑꯣꯏꯔꯤꯕ ꯑꯗꯨꯝꯕ ꯁꯦꯀꯨꯂꯔꯤꯖꯝ ꯍꯥꯏꯕꯁꯦ ꯑꯦꯇꯦꯛ ꯇꯧꯕ ꯄꯣꯠꯁꯛ ꯑꯃꯅꯦꯕ꯫ ꯑꯗꯨꯅ ꯁꯨꯔꯕꯂꯥ, ꯄ꯭ꯔꯤꯌꯥꯝꯕꯜ ꯍꯥꯏꯕꯁꯦ ꯀꯌꯥꯃꯨꯛ ꯌꯥꯝꯅ ꯁꯛꯇꯤ ꯂꯩ ꯍꯥꯏꯕ ꯀꯥꯟꯗ, ꯑꯩꯈꯣꯏꯒꯤ ꯁꯣꯚꯔꯦꯟ ꯍꯥꯏꯕꯁꯤ ꯄꯥꯔꯂꯥꯃꯦꯟꯠꯅ ꯁꯦꯝꯗꯣꯛꯄ ꯌꯥꯕ ꯅꯠꯇꯦ꯫ India is a sovereign ꯍꯥꯏꯔꯤꯁꯦ, ꯁꯣꯚꯔꯦꯟꯁꯤ ꯏꯟꯗꯤꯌꯥꯒꯤ ꯄꯥꯔꯂꯥꯃꯦꯟꯠꯅ ꯁꯦꯝꯗꯣꯛꯄ ꯌꯥꯕ꯭ꯔꯣ? ꯗꯦꯃꯣꯀ꯭ꯔꯦꯁꯤ ꯍꯥꯏꯁꯦ ꯁꯦꯝꯗꯣꯛꯄ ꯌꯥꯕ꯭ꯔꯣ? ꯔꯤꯄꯕ꯭ꯂꯤꯛ ꯍꯥꯏꯁꯦ ꯁꯦꯝꯗꯣꯛꯄ ꯌꯥꯕ꯭ꯔꯣ? ꯑꯗꯩ ꯁꯣꯁꯤꯌꯦꯂꯤꯁ ꯍꯥꯏꯁꯦ ꯁꯦꯝꯗꯣꯛꯄ ꯌꯥꯕ꯭ꯔꯣ? ꯑꯗꯨꯒꯤ ꯃꯅꯨꯡ ꯆꯜꯂꯤꯕꯅꯦꯕ ꯁꯦꯀꯨꯂꯔꯤꯁꯇꯤꯛ ꯍꯥꯏꯔꯤꯁꯦ꯫ ꯁꯦꯀꯨꯂꯔ ꯍꯥꯏꯁꯦ, ꯁꯦꯀꯨꯂꯔ ꯍꯥꯏꯁꯦ ꯁꯦꯝꯗꯣꯛꯄ ꯌꯥꯗ꯭ꯔꯕꯅꯦꯕ꯫ ꯑꯗꯣ ꯁꯦꯀꯨꯂꯔꯒꯤ ꯄ꯭ꯔꯣꯕꯤꯖꯟꯁꯦ ꯀꯔꯤꯅꯣ? ꯁꯦꯀꯨꯂꯔꯤꯖꯝꯒꯤ ꯄ꯭ꯔꯣꯕꯤꯖꯟꯁꯦ Article number 25 and 26, right to freedom of religion, ꯁꯤ꯫ ꯑꯩꯈꯣꯏꯒꯤ ꯔꯥꯏꯠ ꯇꯨ ꯐ꯭ꯔꯤꯗꯝ ꯑꯣꯐ ꯔꯤꯂꯤꯖꯟꯁꯦ ꯁꯦꯝꯗꯣꯛꯄ ꯌꯥꯗꯕ ꯄ꯭ꯔꯣꯕꯤꯖꯟ ꯑꯃꯅꯦꯕ꯫ ꯑꯗꯨꯅ ꯁꯤꯒꯤ ꯄ꯭ꯔꯣꯕꯤꯖꯟꯁꯤꯗ ꯗꯥꯏꯔꯦꯛ ꯑꯦꯇꯦꯛꯅꯦꯕ, ꯃꯤꯒꯤ ꯔꯤꯂꯤꯖꯁ ꯄ꯭ꯔꯥꯛꯇꯤꯁꯇ ꯈꯨꯠ ꯊꯤꯟꯖꯤꯟꯒꯅꯤ ꯍꯥꯏꯔꯤꯁꯤ꯫ ꯁꯤꯃ ꯌꯥꯝ ꯑꯆꯧꯕ ꯍꯟꯗꯛꯀꯤ ꯋꯥꯛꯐ ꯑꯦꯃꯦꯟꯃꯦꯟ ꯑꯦꯛꯁꯦ, ꯁꯤꯁꯤꯗ ꯌꯥꯎꯕ ꯑꯩꯈꯣꯏꯒꯤ ꯃꯨꯁꯂꯤꯝ ꯄꯤꯄꯜꯁꯤꯡꯁꯤꯗ ꯊ꯭ꯔꯦꯠꯅꯤ꯫ ꯑꯗꯨ ꯃꯨꯁꯂꯤꯝ ꯄꯤꯄꯜꯇ ꯅꯠꯇꯅ ꯏꯟꯗꯤꯌꯥꯗ ꯂꯩꯔꯤꯕ ꯄꯥꯔꯇꯤꯀꯨꯂꯔ ꯀꯝꯃꯨꯅꯤꯇꯤ, ꯇꯣꯉꯥꯟ ꯇꯣꯉꯥꯟꯕ ꯀꯝꯃꯨꯅꯤꯇꯤ ꯄꯨꯝꯅꯃꯛꯇꯁꯨ ꯊ꯭ꯔꯦꯠꯅꯤ꯫ ꯁꯤꯅ ꯃꯔꯝ ꯑꯣꯏꯔꯀꯥꯟꯗ ꯏꯟꯗꯤꯌꯥꯒꯤ ꯂꯩꯔꯤꯕ ꯑꯩꯈꯣꯏꯒꯤ ꯕꯜꯀꯤ ꯀꯣꯟꯁꯇꯤꯇ꯭ꯌꯨꯁꯟꯁꯦ ꯃꯁꯤ ꯀꯥꯏꯊꯔꯛꯄ ꯌꯥꯕꯒꯤ, ꯑꯗꯨꯒ ꯀꯣꯟꯁꯇꯤꯇ꯭ꯌꯨꯁꯟꯁꯦ ꯗꯤꯃꯤꯅꯥꯏꯁ ꯇꯧꯔꯛꯄ ꯌꯥꯕꯒꯤ, ꯑꯗꯒꯤ ꯏꯟꯗꯤꯌꯥꯗ ꯂꯩꯔꯤꯕ ꯀꯝꯃꯨꯅꯤꯇꯤ ꯃꯌꯥꯝꯁꯤ ꯀꯣꯑꯦꯛꯖꯤꯁ ꯇꯧꯃꯤꯟꯅꯕꯁꯦ ꯃꯁꯤ ꯃꯥꯡꯈꯤꯕ ꯌꯥꯕꯒꯤ ꯄꯣꯠꯁꯛꯇꯨ ꯁꯤꯗ ꯂꯩꯍꯜꯂꯦ ꯍꯥꯏꯕꯗꯨꯅꯦ꯫ ꯑꯣꯖꯥ, ꯍꯧꯖꯤꯛꯁꯦ ꯑꯩꯈꯣꯏꯒꯤ ꯑꯗꯨꯝ ꯄꯥꯔꯂꯥꯃꯦꯟꯇꯁꯨ ꯄꯥꯁ ꯇꯧꯕ ꯅꯨꯃꯤꯠꯇꯨꯗ, ꯑꯦꯛ ꯑꯣꯟꯕ ꯅꯨꯃꯤꯠꯇꯨꯃꯛꯇꯗꯅꯤ ꯑꯣꯄꯣꯖꯤꯁꯟꯒꯤ ꯁꯥꯏꯠꯇꯒꯤ ꯃꯌꯥꯝ ꯑꯃ ꯍꯥꯏꯇꯥꯔꯦ, ꯑꯩꯈꯣꯏꯒꯤ ꯔꯨꯂꯤꯡꯅ ꯄꯨꯈꯠꯂꯛꯄꯗꯨꯅ ꯃꯦꯖꯣꯔꯤꯇꯤ ꯑꯣꯏꯔꯒ ꯄꯥꯁ ꯇꯧꯈ꯭ꯔ ꯇꯥꯔꯒꯁꯨ, ꯑꯩꯈꯣꯏꯒꯤ ꯑꯣꯄꯣꯖꯤꯁꯟꯒꯤ ꯃꯥꯏꯀꯩꯗꯒꯤꯁꯨ ꯌꯥꯝ ꯆꯥꯎꯅ ꯑꯟꯀꯟꯁꯇꯤꯇ꯭ꯌꯨꯁꯅꯦꯜ ꯑꯣꯏꯕ, ꯑꯟꯗꯦꯃꯣꯀ꯭ꯔꯦꯇꯤꯛ ꯑꯣꯏꯕ ꯄꯣꯠꯅꯦꯅ ꯄꯤꯇꯤꯁꯟ ꯊꯥꯕ ꯈꯣꯠꯄ ꯄꯣꯠ ꯃꯌꯥꯝ ꯑꯃ ꯂꯩꯔꯦ꯫ ꯑꯗꯨꯒ ꯃꯌꯥꯝ ꯑꯃ ꯑꯩꯈꯣꯏꯒꯤ, ꯅꯣꯠ ꯑꯣꯟꯂꯤ ꯐ꯭ꯔꯣꯝ ꯗꯤ ꯑꯩꯈꯣꯏꯒꯤ ꯃꯨꯁꯂꯤꯝ ꯀꯝꯃ꯭ꯌꯨꯅꯤꯇꯤ ꯍꯥꯏꯇꯥꯔꯦ, ꯇꯣꯉꯥꯟ ꯇꯣꯉꯥꯟꯕ ꯑꯩꯈꯣꯏꯒꯤ ꯕꯤꯂꯣꯡ ꯇꯧꯕ ꯀꯝꯃ꯭ꯌꯨꯅꯤꯇꯤꯗ ꯃꯌꯥꯝ ꯑꯃꯅꯁꯨ ꯃꯁꯤꯒꯤ ꯌꯥꯅꯤꯡꯗꯕ, ꯃꯣꯏꯒꯤ ꯁꯄꯣꯔꯠ ꯄꯤꯕ ꯄꯣꯠꯁꯨ ꯃꯌꯥꯝ ꯑꯃ ꯂꯩꯔꯤ꯫ ꯍꯧꯖꯤꯛꯁꯤ, ꯍꯧꯖꯤꯛ ꯍꯧꯖꯤꯛꯁꯨꯅꯤ ꯄ꯭ꯔꯣꯇꯦꯁ ꯃꯌꯥꯝ ꯇꯧꯔꯤꯕ ꯑꯩꯈꯣꯏꯒꯤ ꯃꯅꯤꯄꯨꯔꯗꯁꯨꯅꯤ꯫ ꯃꯊꯪꯒꯤ ꯅꯦꯛꯁ ꯄ꯭ꯂꯥꯟ ꯍꯥꯏꯇꯥꯔꯦꯅꯦ, ꯍꯧꯖꯤꯛ ꯑꯩꯈꯣꯏ ꯑꯦꯛꯁꯤꯗꯤ ꯄꯥꯁ ꯇꯧꯈ꯭ꯔꯦ, ꯋꯥꯠ ꯅꯦꯛꯁ ꯍꯥꯏꯗꯨꯅꯤ, ꯁꯤ ꯀꯔꯤ ꯄ꯭ꯂꯥꯟ ꯂꯩ? ꯅꯦꯛꯁꯁꯤ ꯑꯩꯈꯣꯏꯒꯤ ꯍꯧꯖꯤꯛ ꯄꯥꯁ ꯇꯧꯈ꯭ꯔꯤꯕ ꯑꯦꯛꯁꯦ, ꯃꯁꯤ ꯋꯤꯗ꯭ꯔꯣ ꯇꯧꯍꯟꯕ ꯌꯥꯏ꯫ ꯁꯤ ꯄꯥꯔꯂꯥꯃꯦꯟꯅ ꯑꯃꯨꯛ ꯍꯜꯂ ꯋꯤꯗ꯭ꯔꯣ ꯇꯧꯕ ꯌꯥꯏ꯫ ꯑꯗꯨ ꯆꯠꯅꯍꯟꯗꯕ ꯌꯥꯏꯀꯣ, ꯋꯤꯗ꯭ꯔꯣ ꯇꯧꯕ ꯌꯥꯏ꯫ ꯑꯩꯈꯣꯏ ꯐꯥꯔꯃꯔꯁ ꯕꯤꯜꯒꯤ ꯃꯇꯥꯡꯗ ꯇꯧꯈꯤꯕꯗꯣ ꯑꯗꯨꯃꯥꯏꯅ꯫ ꯑꯗꯣ ꯃꯁꯤ ꯏꯟꯗꯤꯌꯥꯒꯤ ꯃꯥꯁ ꯄꯤꯄꯜꯒꯤ ꯗꯦꯃꯣꯀ꯭ꯔꯦꯇꯤꯛ ꯑꯣꯏꯕ ꯑꯦꯖꯤꯇꯦꯁꯟꯁꯦ ꯃꯊꯧ ꯇꯥꯏ, ꯃꯨꯚꯃꯦꯟ ꯃꯊꯧ ꯇꯥꯏ ꯍꯥꯏꯅ ꯑꯗꯨꯒꯤꯅꯤ ꯍꯧꯖꯤꯛ ꯇꯧꯅꯔꯤꯁꯤ, ꯁꯨꯔꯕꯂꯥꯀꯣ꯫ ꯑꯗꯣ ꯁꯤ ꯑꯩꯈꯣꯏꯒꯤ ꯃꯨꯚꯃꯦꯟꯁꯤ ꯑꯩꯈꯣꯏꯒꯤ ꯁꯤꯗꯩꯁꯤꯗ ꯗꯥꯏꯔꯦꯛ ꯍꯔꯠ ꯇꯧꯔꯤꯕꯁꯦ ꯏꯟꯗꯤꯌꯥꯗ ꯂꯩꯕ ꯑꯦꯄ꯭ꯔꯣꯛꯁꯤꯃꯦꯠꯂꯤ 30 ꯀ꯭ꯔꯣꯔ ꯃꯨꯁꯂꯤꯝꯒꯤ ꯄꯣꯄꯨꯂꯦꯁꯟꯁꯦ ꯁꯤꯗ ꯗꯥꯏꯔꯦꯛ ꯍꯔꯠꯅꯤ꯫ ꯑꯗꯨꯒ ꯂꯣꯏꯅꯅ ꯏꯟꯗꯤꯌꯥꯒꯤ 1.3 ꯀꯣ ꯕꯤꯂꯤꯌꯟ ꯑꯣꯐ ꯄꯣꯄꯨꯂꯦꯁꯟꯁꯦ ꯃꯁꯤꯗ ꯑꯩꯈꯣꯏ ꯊ꯭ꯔꯦꯠ ꯑꯃꯅꯦꯕ, ꯑꯆꯧꯕ ꯊ꯭ꯔꯦꯠ ꯑꯃꯅꯦꯕ꯫ ꯏꯟꯗꯤꯌꯟ ꯀꯟꯁꯇꯤꯇ꯭ꯌꯨꯁꯟꯗ ꯊ꯭ꯔꯦꯠ ꯑꯣꯏꯔꯛꯄ ꯍꯥꯏꯁꯦ ꯏꯟꯗꯤꯌꯟꯁ ꯄꯨꯝꯅꯃꯛꯇ ꯊ꯭ꯔꯦꯠꯅꯦꯕꯀꯣ꯫ ꯃꯔꯝꯗꯤ ꯑꯩꯈꯣꯏꯒꯤ ꯏꯟꯗꯤꯌꯟ ꯅꯦꯁꯟꯁꯦ ꯀꯥꯏꯔꯛꯀꯗꯣꯔꯤꯅꯦꯕ꯫ ꯏꯟꯗꯤꯌꯟ ꯅꯦꯁꯟꯁꯤ ꯄꯨꯜꯂꯒ ꯂꯩꯕꯒꯤ ꯃꯔꯝꯁꯦ ꯑꯩꯈꯣꯏꯒꯤ ꯌꯨꯅꯤꯇꯤ ꯏꯟ ꯗꯥꯏꯚꯔꯁꯤꯇꯤꯗ ꯄꯨꯜꯂꯒ ꯂꯩꯕꯒꯤ ꯋꯥꯅꯦꯕ꯫ ꯃꯜꯇꯤ ꯀꯂꯔ ꯃꯌꯥꯝ ꯑꯃꯈꯛ, ꯃꯜꯇꯤ ꯏꯊꯅꯤꯛ ꯀꯝꯃꯨꯅꯤꯇꯤꯁ ꯃꯌꯥꯝ ꯑꯃꯈꯛ, race, caste, creed and sex ꯁꯤꯒꯤ ꯈꯦꯠꯅꯕ ꯑꯃꯠꯇ ꯂꯩꯇꯅ ꯑꯩꯈꯣꯏꯒꯤ ꯌꯨꯅꯤꯛ ꯐꯤꯆꯔꯁ ꯑꯃꯈꯛ ꯑꯩꯈꯣꯏ ꯂꯩꯖꯔꯀꯥꯟꯗ ꯏꯟꯗꯤꯌꯟ ꯀꯟꯁꯇꯤꯇ꯭ꯌꯨꯁꯟꯁꯤꯅ ꯕꯥꯎꯟ ꯇꯧꯔꯒ ꯑꯩꯈꯣꯏ ꯃꯤꯌꯥꯝꯁꯦ ꯄꯨꯟꯅ ꯂꯩꯃꯤꯟꯅꯔꯒ ꯀꯟꯇ꯭ꯔꯤꯁꯤ ꯆꯂꯥꯏꯕ ꯉꯝꯕꯒꯤ ꯋꯥꯅꯦꯕ꯫ ꯑꯗꯨꯗ ꯑꯩꯈꯣꯏꯒꯤ ꯇꯣꯉꯥꯟ ꯇꯣꯉꯥꯟꯕ ꯂꯩꯔꯤꯕ ꯑꯩꯈꯣꯏ ꯗꯥꯏꯚꯔꯁꯤꯇꯤ ꯃꯌꯥꯝꯁꯦ, ꯃꯁꯤꯁꯦ ꯑꯩꯈꯣꯏꯒꯤ ꯙꯔꯃꯗ ꯌꯨꯝꯐꯝ ꯑꯣꯏꯔꯀꯥꯟꯗ ꯑꯩꯈꯣꯏ ꯈꯦꯠꯅꯕ ꯃꯌꯥꯝ ꯄꯨꯔꯛꯑꯕ, ꯙꯔꯃꯅ ꯑꯃꯅ ꯙꯔꯃ ꯑꯃꯒꯤ ꯃꯊꯛꯇ ꯗꯣꯃꯤꯅꯦꯟꯁꯤ, ꯑꯗꯒꯤ ꯑꯩꯈꯣꯏ ꯃꯥꯟꯅꯗꯕ ꯃꯤꯠꯌꯦꯡ, ꯗꯤꯁꯀ꯭ꯔꯤꯃꯤꯅꯦꯁꯟ, ꯂꯦꯖꯤꯁꯂꯦꯁꯟꯗ ꯈꯪꯗꯦ, ꯑꯃꯗ ꯈꯪꯗꯦ, ꯑꯃꯗ ꯈꯪꯗꯦ, ꯑꯩꯈꯣꯏ ꯃꯥꯟꯅꯕ ꯃꯤꯠꯌꯦꯡꯁꯦ ꯂꯩꯔꯛꯇ꯭ꯔꯀꯥꯟꯗꯗꯤ ꯏꯟꯗꯤꯌꯥꯁꯦ ꯀꯥꯏꯈꯤꯗꯣꯏꯅꯤ, ꯃꯥꯡꯈꯤꯗꯣꯏꯅꯦꯕꯀꯣ꯫ ꯑꯗ such as Union of Soviet Socialist Republic ꯀꯥꯏꯈꯤꯕ꯫ ꯃꯁꯤ ꯀꯔꯤꯗꯒꯤꯅꯣ? ꯑꯩꯈꯣꯏꯒꯤ ꯄꯨꯟꯅ ꯂꯩꯃꯤꯟꯅꯔꯤꯕ USSRꯒꯤ ꯀꯩꯅꯣ, ꯔꯤꯄꯕ꯭ꯂꯤꯛ ꯃꯌꯥꯝꯗꯣ, ꯑꯗꯨꯒꯤ ꯃꯅꯨꯡꯗ ꯔꯁꯤꯌꯥꯟ ꯐꯦꯗꯔꯦꯁꯟ ꯍꯥꯏꯕꯁꯤꯅ ꯑꯩꯈꯣꯏꯒꯤ ꯃꯥꯒꯤ ꯔꯁꯤꯌꯥꯟ ꯅꯦꯁꯅꯦꯂꯤꯖꯝꯁꯤ ꯋꯥꯡꯈꯠꯂꯛꯑꯒ, "ꯋꯤ ꯗ ꯔꯁꯤꯌꯥꯟꯁ" ꯍꯥꯏꯔꯒ ꯔꯁꯤꯌꯥꯟꯒꯤ ꯏꯒꯣꯁꯦ ꯌꯥꯝ ꯋꯥꯡꯈꯠꯂꯛꯄ, ꯃꯥꯅ ꯗꯣꯃꯤꯅꯦꯠ ꯇꯧꯒꯗꯕꯅꯤ ꯍꯥꯏꯕ ꯋꯥꯈꯜ ꯈꯟꯒꯠꯂꯛꯄꯗꯒꯤ ꯔꯤꯄꯕ꯭ꯂꯤꯛ ꯑꯇꯩ ꯃꯌꯥꯝꯁꯦ ꯔꯁꯤꯌꯥꯒ ꯄꯨꯟꯅ ꯂꯩꯃꯤꯟꯅꯔꯣꯏꯅ ꯆꯥꯏꯈꯤꯕꯅꯤ꯫ ꯑꯗꯒꯤ ꯑꯣꯇꯣꯃꯥꯟ ꯑꯦꯝꯄꯥꯌꯔ, ꯑꯣꯇꯣꯃꯥꯟ ꯑꯦꯝꯄꯥꯌꯔ ꯍꯥꯏꯔꯒ ꯃꯃꯤꯡ ꯆꯠꯂꯝꯃꯤꯗꯅ, ꯃꯁꯤ ꯀꯔꯤꯗꯒꯤ ꯀꯥꯏꯈꯤꯕꯅꯣ ꯍꯥꯏ ꯀꯥꯟꯗ ꯌꯪ ꯇꯔꯛꯁ ꯃꯨꯚꯃꯦꯟ ꯂꯥꯛꯄꯗꯒꯤ ꯀꯥꯏꯈꯤꯕꯅꯤ꯫ ꯕ꯭ꯔꯤꯇꯤꯁ ꯑꯦꯝꯄꯥꯌꯔꯁꯤ ꯅꯨꯃꯤꯠ ꯇꯥꯗꯦ ꯍꯥꯏꯅꯔꯝꯃꯤꯗꯅ, ꯃꯁꯤ ꯀꯔꯤꯗꯒꯤ ꯀꯥꯏꯈꯤꯕꯅꯣ ꯍꯥꯏ ꯀꯥꯟꯗ ꯕ꯭ꯔꯤꯇꯤꯁ ꯅꯦꯁꯅꯦꯂꯤꯖꯝ ꯀꯟꯈꯠꯂꯛꯄꯗꯒꯤ ꯀꯥꯏꯈꯤꯕꯅꯤ꯫ ꯑꯗꯒꯤ ꯂꯩꯄꯥꯛ ꯑꯃꯗ ꯃꯥꯒꯤ ꯂꯩꯔꯤꯕ ꯇꯣꯉꯥꯟ ꯇꯣꯉꯥꯟꯕ ꯀꯥꯡꯂꯨꯞ, ꯄꯥꯔꯇꯤꯀꯨꯂꯔ ꯀꯝꯃꯨꯅꯤꯇꯤ ꯃꯌꯥꯝꯁꯤꯒꯤ ꯃꯅꯨꯡꯗ ꯃꯁꯤꯡ ꯌꯥꯝꯕ ꯀꯥꯡꯕꯨꯁꯤꯅ ꯃꯈꯣꯏꯒꯤ ꯑꯣꯏꯕ ꯑꯥꯎꯟ ꯅꯦꯁꯅꯦꯂꯤꯖꯝꯁꯦ, ꯑꯥꯎꯟ ꯏꯊꯅꯤꯛ ꯅꯦꯁꯅꯦꯂꯤꯖꯝꯁꯦ, ꯃꯁꯤ ꯔꯤꯂꯤꯖꯁ ꯅꯦꯁꯅꯦꯂꯤꯖꯝꯁꯤ ꯋꯥꯡꯈꯠꯂꯛꯑꯕ, ꯑꯗꯨ ꯑꯣꯏ ꯇꯥꯔꯒꯗꯤ ꯂꯩꯄꯥꯛꯁꯦ ꯀꯥꯏꯅꯅꯕ ꯂꯝꯕꯤꯗ ꯅꯛꯁꯜꯂꯛꯑꯕꯅꯦꯕ꯫ ꯏꯟꯗꯤꯌꯥꯁꯦ 80% ꯍꯤꯟꯗꯨꯅꯤ, ꯑꯇꯩ ꯂꯩꯔꯤꯕ ꯃꯌꯥꯝꯁꯦ ꯃꯥꯏꯅꯣꯔꯤꯇꯤ ꯉꯥꯛꯇꯅꯤ꯫ ꯑꯗꯨꯒꯤ 80% ꯍꯤꯟꯗꯨꯁꯦ, ꯃꯁꯤꯅ ꯍꯤꯟꯗꯨ ꯅꯦꯁꯅꯦꯂꯤꯖꯝꯁꯦ ꯀꯟꯅ ꯀꯟꯈꯠꯂꯛꯑꯕ, ꯑꯗꯨ ꯑꯣꯏ ꯇꯥꯔꯒꯗꯤ ꯑꯩꯈꯣꯏ ꯑꯇꯣꯞ ꯑꯇꯣꯞꯄ ꯀꯝꯃꯨꯅꯤꯇꯤ ꯃꯌꯥꯝꯁꯦ ꯍꯤꯟꯗꯨꯁꯤꯡꯁꯤꯒ ꯂꯩꯃꯤꯟꯅꯕꯗ ꯁꯦꯀ꯭ꯌꯣꯔ ꯑꯣꯏꯗ꯭ꯔꯦ ꯍꯥꯏꯕ ꯄꯣꯠ ꯑꯃꯈꯛ ꯋꯥꯔꯜ ꯀꯝꯃꯨꯅꯤꯇꯤꯒꯤ ꯃꯃꯥꯡꯗ ꯊꯣꯔꯛꯑꯅꯤ, ꯑꯗꯨꯒ ꯏꯟꯗꯤꯌꯥ ꯀꯥꯏꯅꯅꯕ ꯂꯝꯕꯤꯗ ꯂꯥꯛꯑꯅꯤ꯫ ꯑꯣꯖꯥ, ꯑꯩꯈꯣꯏꯒꯤ ꯃꯦꯖꯣꯔꯤꯇꯤ ꯑꯣꯏꯔꯤꯕ ꯑꯩꯈꯣꯏꯒꯤ ꯔꯤꯂꯤꯖꯟꯁꯤꯅ ꯏꯔꯞ ꯇꯧꯈꯤꯗ꯭ꯔꯥ ꯍꯥꯏꯕꯒꯤ ꯃꯗꯨꯒꯤ ꯑꯦꯄ꯭ꯔꯤꯍꯦꯟꯁꯟꯗꯨꯃ ꯑꯩꯈꯣꯏꯒꯤ not only in Muslim community but in other ꯀꯩꯅꯣ ꯑꯣꯜꯁꯣ, ꯔꯤꯂꯤꯖꯟ ꯑꯣꯜꯁꯣ, ꯑꯩꯈꯣꯏꯒꯤ ꯑꯗꯨꯒꯤ ꯑꯦꯄ꯭ꯔꯤꯍꯦꯟꯁꯟꯗꯨꯃ ꯂꯩꯕ꯫ ꯑꯣꯖꯥ, ꯊꯝꯕꯤꯔꯣ꯫ ꯑꯣꯖꯥ, ꯍꯧꯖꯤꯛꯁꯦ ꯑꯩꯈꯣꯏ ꯑꯔꯣꯏꯕꯒꯤ ꯑꯣꯏꯅ ꯃꯅꯤꯄꯨꯔꯗ ꯍꯧꯖꯤꯛ ꯏꯔꯥꯡ ꯄ꯭ꯔꯣꯇꯦꯁ ꯃꯌꯥꯝ ꯇꯧꯕꯒꯤ ꯄꯥꯔꯠ, ꯑꯦꯁ ꯑꯦ ꯄꯥꯔꯠ ꯑꯣꯐ ꯉꯁꯤꯒꯤ ꯑꯦꯖꯤꯇꯦꯁꯟ ꯆꯪꯁꯤꯟꯕꯒꯤ ꯄꯣꯠꯁꯤꯡꯗꯣ ꯎꯔꯦ, ꯄ꯭ꯔꯣꯇꯦꯁ ꯇꯧꯕ ꯑꯩꯈꯣꯏꯒꯤ ꯃꯌꯥꯝ ꯇꯧꯅꯤꯅ ꯇꯧꯕꯁꯨ ꯃꯌꯥꯝ ꯑꯃ ꯂꯩꯔꯤ ꯍꯥꯏꯇꯥꯔꯦ꯫ ꯑꯗꯣ ꯑꯇꯣꯞꯄ ꯃꯐꯝꯗꯁꯨ ꯃꯌꯥꯝ ꯑꯃ ꯇꯧꯔꯤ, ꯃꯅꯤꯄꯨꯔꯒꯤ ꯑꯣꯏꯅ ꯑꯩꯈꯣꯏ ꯁ꯭ꯇꯦꯠꯁꯤꯒꯤ ꯍꯥꯏꯇꯥꯔꯦ꯫ ꯃꯁꯤꯒꯤ ꯑꯦꯛꯁꯤꯒꯤ ꯃꯥꯌꯣꯛꯇ ꯑꯩꯈꯣꯏꯒꯤ ꯂꯣ ꯀꯣꯔꯠꯀꯤꯕꯨ ꯑꯣꯏꯇꯥꯔꯁꯨ, ꯃꯦꯕꯤ ꯑꯩꯈꯣꯏꯒꯤ ꯄꯤꯇꯤꯁꯟ ꯐꯥꯏꯜ ꯇꯧꯕꯕꯨ ꯑꯣꯏꯔꯁꯨ, ꯑꯃꯕꯨ ꯑꯣꯏꯇꯥꯔꯁꯨ ꯍꯥꯏꯕ ꯇꯥꯔꯦ꯫ ꯀꯔꯤ ꯀꯔꯤ ꯀꯩꯅꯣ ꯇꯧꯅꯕꯒꯤꯗꯃꯛꯇ ꯈꯣꯡꯊꯥꯡ ꯍꯥꯏꯇꯥꯔꯦ, ꯃꯌꯥꯝ ꯆꯪꯁꯤꯟꯗꯅ ꯈꯣꯠꯇꯅ ꯃꯌꯥꯝ ꯂꯩꯔꯤ꯫ ꯑꯦꯁ ꯑꯦ ꯉꯁꯥꯏꯒꯤ ꯁꯤꯚꯤꯜ ꯀꯩꯅꯣ ꯑꯃ ꯑꯣꯏꯅ, ꯑꯣꯔꯒꯅꯥꯏꯖꯦꯁꯟꯒꯤ ꯀꯩꯅꯣ ꯑꯃꯁꯨ ꯑꯣꯏꯅ ꯑꯣꯖꯥ, ꯀꯔꯤ ꯀꯔꯤ ꯇꯧꯕ ꯌꯥꯕ ꯀꯔꯤ ꯄ꯭ꯂꯥꯟ ꯂꯩ ꯑꯩꯈꯣꯏꯒꯤꯗꯤ? ꯑꯣꯏꯕꯗꯤ 30 ꯀ꯭ꯔꯣꯔ ꯃꯨꯁꯂꯤꯝꯒꯤ ꯃꯨꯚꯃꯦꯟ, ꯃꯗꯨꯒꯤ ꯄꯥꯔꯠ ꯑꯃ ꯑꯣꯏꯅ ꯃꯅꯤꯄꯨꯔꯒꯤꯁꯨ ꯑꯗꯨꯒꯤ ꯃꯨꯚꯃꯦꯟ ꯂꯩꯕꯅꯤ꯫ ꯑꯗꯣ ꯃꯨꯚꯃꯦꯟꯁꯤꯒ ꯂꯣꯏꯅꯅ ꯑꯩꯈꯣꯏ ꯃꯨꯚꯃꯦꯟꯁꯤꯒꯤ ꯃꯅꯨꯡ ꯆꯜꯂꯦ, ꯕꯣꯠ ꯑꯩꯈꯣꯏꯒꯤ ꯄ꯭ꯔꯣꯇꯦꯁ ꯇꯧꯕ, ꯑꯦꯖꯤꯇꯦꯁꯟ ꯇꯧꯕ, ꯑꯩꯈꯣꯏ ꯏꯟꯗꯤꯌꯟ ꯀꯟꯁꯇꯤꯇ꯭ꯌꯨꯁꯟꯒꯤ ꯐ꯭ꯔꯦꯝꯋꯥꯔꯛ ꯃꯅꯨꯡꯗ ꯍꯥꯏꯇꯥꯔꯦ, ꯄꯔꯚ꯭ꯌꯨꯗ ꯑꯩꯈꯣꯏ ꯗꯦꯃꯣꯀ꯭ꯔꯦꯁꯤ ꯆꯠꯄ ꯂꯩꯄꯥꯛꯅꯤꯅ ꯑꯩꯈꯣꯏ ꯄ꯭ꯔꯣꯇꯦꯁ ꯇꯧꯕꯁꯤ ꯀꯟꯁꯇꯤꯇ꯭ꯌꯨꯁꯟꯅ ꯄꯤꯕ ꯍꯛꯅꯦꯕꯀꯣ, ꯑꯥꯔꯇꯤꯀꯜ ꯅꯝꯕꯔ 19ꯒꯤ ꯃꯈꯥꯗ ꯅꯠꯇ꯭ꯔꯗꯣ? ꯑꯗꯨꯅ ꯁꯤꯒꯤ ꯄꯣꯠꯁꯤꯃ ꯇꯧꯅꯤ꯫ ꯑꯅꯤꯁꯨꯕꯗ ꯑꯩꯈꯣꯏ ꯂꯤꯒꯦꯜꯒꯤ ꯑꯣꯏꯕ ꯃꯨꯚꯃꯦꯟꯁꯤ, ꯃꯁꯤꯃꯒ ꯄꯣꯠ ꯑꯅꯤꯁꯤꯅꯤ ꯑꯩꯈꯣꯏꯅ ꯍꯧꯖꯤꯛ ꯇꯧꯔꯤꯕꯁꯤ꯫ ꯑꯗꯨꯅ ꯂꯤꯒꯦꯜꯒꯤ ꯃꯨꯚꯃꯦꯟꯁꯤꯒ ꯂꯣꯏꯅꯅ ꯑꯩꯈꯣꯏ ꯀꯩꯅꯣꯒꯤ, ꯑꯩꯈꯣꯏ ꯄ꯭ꯔꯣꯇꯦꯁ, ꯁꯤ ꯃꯨꯚꯃꯦꯟꯁꯦ ꯃꯁꯤꯃ ꯑꯩꯈꯣꯏ ꯇꯧꯏ꯫ ꯃꯅꯤꯄꯨꯔꯒꯤ ꯑꯣꯏꯅꯁꯨ ꯍꯥꯏꯔꯤꯕ ꯄꯣꯠꯂꯝ ꯑꯅꯤꯃꯛꯁꯦ ꯃꯁꯤ ꯑꯩꯈꯣꯏ ꯇꯧꯏ꯫ ꯃꯅꯤꯄꯨꯔꯗ ꯍꯧꯖꯤꯛ ꯇꯧꯔꯤꯕ ꯃꯨꯚꯃꯦꯟꯁꯦ, ꯁꯨꯔꯕꯂꯥ, ꯑꯩꯈꯣꯏ All Manipur Muslim Organisations Coordinating Committee ꯑꯃꯀꯣꯛꯅ ꯅꯠꯇ꯭ꯔꯒ ꯑꯦꯅꯤ ꯑꯩꯈꯣꯏꯒꯤ ꯁꯤꯚꯤꯜ ꯁꯣꯁꯥꯏꯇꯤ ꯑꯣꯔꯒꯅꯥꯏꯖꯦꯁꯟ ꯑꯃꯠꯇꯅ ꯑꯩꯈꯣꯏ ꯁ꯭ꯄꯣꯟꯁꯔ ꯇꯧꯕ ꯃꯨꯚꯃꯦꯟ ꯅꯠꯇꯦ꯫ ꯑꯩꯈꯣꯏꯅ ꯍꯧꯗꯣꯛꯄ ꯃꯨꯚꯃꯦꯟ ꯅꯠꯇꯦ ꯃꯁꯤ꯫ ꯍꯧꯅꯔꯨꯗꯅ ꯃꯌꯥꯝ ꯑꯃꯠꯇ ꯃꯁꯤ ꯑꯣꯜ ꯏꯟꯗꯤꯌꯥꯒꯤ ꯑꯣꯏꯅ ꯑꯩꯈꯣꯏ ꯂꯥꯛꯄ, ꯑꯩꯈꯣꯏꯒꯤ ꯑꯦꯛꯁꯤ ꯄꯥꯁ ꯇꯧꯈꯤꯕꯗꯒꯤ ꯑꯩꯈꯣꯏ ꯑꯣꯇꯣꯃꯦꯇꯤꯀꯦꯂꯤ ꯑꯩꯈꯣꯏꯒꯤ ꯃꯤꯌꯥꯝꯅ ꯑꯩꯈꯣꯏ ꯑꯦꯛꯁꯤꯒꯤ ꯃꯔꯛꯇ ꯃꯨꯚꯃꯦꯟ ꯇꯧꯐꯝ ꯊꯣꯛꯏ, ꯄ꯭ꯔꯣꯇꯦꯁ ꯇꯧꯐꯝ ꯊꯣꯛꯏ ꯍꯥꯏꯅ ꯍꯧꯔꯛꯄ ꯑꯗꯨꯝꯕ ꯃꯨꯚꯃꯦꯟ ꯑꯃꯅꯤ꯫ ꯑꯗꯨꯅ ꯃꯁꯤ ꯃꯤꯌꯥꯝꯅ, ꯑꯩꯈꯣꯏꯒꯤ ꯃꯤꯌꯥꯝꯒꯤ ꯄꯜꯁꯇꯒꯤ ꯑꯩꯈꯣꯏ ꯍꯧꯔꯛꯄ, ꯑꯩꯈꯣꯏ ꯍꯧꯅꯔꯨꯕ ꯅꯥꯏꯗꯅ ꯍꯧꯔꯛꯄ ꯃꯨꯚꯃꯦꯟ ꯑꯃꯅꯤ꯫ ꯍꯣꯏ, ꯑꯩꯈꯣꯏ ꯇꯣꯉꯥꯟ ꯇꯣꯉꯥꯟꯕ ꯂꯨꯞꯁꯤꯡꯅ ꯑꯩꯈꯣꯏ ꯃꯨꯚꯃꯦꯟꯁꯤꯒꯤ ꯄꯥꯔꯠ ꯑꯦꯟ ꯄꯥꯔꯁꯦꯜ ꯈꯔ ꯑꯩꯈꯣꯏ ꯊꯧꯗꯥꯡ ꯂꯧꯅꯕꯗꯤ ꯑꯗꯨꯝ ꯂꯩ꯫ ꯑꯗꯨꯒ ꯑꯩꯈꯣꯏ ꯃꯨꯚꯃꯦꯟꯁꯦ ꯑꯩꯈꯣꯏꯅ ꯑꯩꯈꯣꯏ ꯃꯌꯥꯝꯗ ꯃꯨꯞꯃꯦꯟ ꯇꯧꯔꯁꯤ ꯍꯥꯏꯅ ꯑꯩꯈꯣꯏꯅ ꯍꯧꯗꯣꯛꯆꯕ, ꯏꯅꯤꯁꯤꯌꯦꯠ ꯇꯧꯖꯕ ꯃꯨꯞꯃꯦꯟ ꯅꯠꯇꯦ꯫ ꯑꯩꯈꯣꯏ ꯍꯧꯖꯤꯛ ꯍꯧꯖꯤꯛ ꯋꯥꯛꯐ ꯑꯦꯃꯦꯟꯃꯦꯟ ꯑꯦꯛꯀꯤ ꯃꯥꯌꯣꯛꯇ ꯃꯅꯤꯄꯨꯔꯗ ꯍꯧꯔꯤꯕ ꯃꯨꯞꯃꯦꯟꯁꯦ꯫ ꯃꯇꯥꯡꯁꯤꯗ ꯑꯩꯈꯣꯏꯒꯤ ꯃꯤꯌꯥꯝꯒꯤ ꯑꯣꯏꯕ ꯑꯩꯈꯣꯏ ꯏꯁꯂꯥꯝ ꯂꯥꯏꯅꯤꯡꯒ ꯃꯔꯤ ꯂꯩꯅꯕ, ꯂꯩꯄꯥꯛꯁꯤꯗ ꯂꯩꯔꯤꯕ ꯀꯥꯡꯂꯨꯞ ꯐꯨꯔꯨꯞ ꯃꯌꯥꯝ ꯆꯥꯟꯅ ꯆꯤꯟꯅꯅ ꯍꯤꯡꯃꯤꯟꯅꯕꯒ ꯃꯔꯤ ꯂꯩꯅꯕ ꯇꯥꯡꯀꯛ ꯑꯃꯈꯛꯇ ꯑꯩꯈꯣꯏ ꯌꯥꯝꯅ ꯂꯨꯕ ꯐꯦꯖꯒꯤ ꯃꯨꯞꯃꯦꯟ ꯑꯃ ꯑꯩꯈꯣꯏꯒꯤ ꯃꯤꯌꯥꯝꯁꯤꯅ ꯍꯧꯖꯤꯛ ꯇꯧꯔꯤꯕꯅꯤꯅ, we are also concerned in this movement. ꯑꯩꯈꯣꯏ ꯃꯨꯞꯃꯦꯟꯁꯤꯗ ꯑꯩꯈꯣꯏꯁꯨ ꯀꯟꯁꯔꯟ ꯑꯣꯏꯔꯦ꯫ ꯑꯗꯨꯅ ꯑꯩꯈꯣꯏꯅ ꯃꯁꯤꯒ ꯃꯔꯤ ꯂꯩꯅꯅ ꯑꯩꯈꯣꯏꯅ ꯃꯤꯌꯥꯝꯗ ꯑꯩꯈꯣꯏꯅ ꯃꯨꯞꯃꯦꯟꯁꯦ ꯑꯩꯈꯣꯏꯒꯤ ꯃꯐꯩꯗ ꯂꯥꯟꯅ ꯆꯠꯈꯤꯗꯅꯕ, ꯀꯅꯥꯒꯨꯝꯕ ꯈꯔꯅ ꯃꯤꯁꯂꯤꯗ ꯇꯧꯈꯤꯗꯅꯕ, ꯑꯗꯨꯒ ꯆꯠꯐꯝ ꯊꯣꯛꯄ ꯂꯝꯕꯤꯗ ꯆꯠꯇꯗꯅ, ꯆꯠꯂꯣꯏꯗꯕ ꯂꯝꯕꯤꯗ ꯑꯣꯟꯅ ꯇꯩꯅꯅ ꯆꯠꯈꯤꯗꯅꯕ, ꯁꯤꯒꯨꯝꯕꯒꯤ ꯄꯣꯠꯁꯤꯃꯗꯤ ꯑꯩꯈꯣꯏ ꯈꯤꯇꯪ ꯑꯩꯈꯣꯏꯅ ꯌꯦꯡꯁꯤꯟꯕ, ꯑꯩꯈꯣꯏꯅ ꯒꯥꯏꯗ ꯇꯧꯕ, ꯑꯩꯈꯣꯏꯅ ꯃꯗꯨꯗ ꯃꯤꯌꯥꯝꯗ ꯑꯩꯈꯣꯏ ꯑꯆꯨꯝꯕ ꯂꯝꯕꯤꯗ ꯆꯠꯅꯅꯕ ꯑꯩꯈꯣꯏ ꯃꯤꯌꯥꯝꯗ ꯄꯔꯁꯨꯑꯦꯗ ꯇꯧꯕ, ꯁꯤꯒꯨꯝꯕꯒꯤ ꯇꯥꯡꯀꯛꯁꯤꯗꯤ ꯁꯣꯔꯕꯂꯥ ꯑꯩꯈꯣꯏ ꯈꯔ ꯇꯧꯏ꯫ ꯃꯈꯥ ꯇꯥꯅꯁꯨ ꯑꯩꯈꯣꯏ ꯈꯔ ꯇꯧꯒꯅꯤ꯫ ꯑꯗꯨꯒ ꯃꯔꯤ ꯂꯩꯅꯅ ꯑꯩꯈꯣꯏ ꯃꯈꯥ ꯇꯥꯅ ꯇꯣꯉꯥꯟ ꯇꯣꯉꯥꯟꯕ ꯁꯤꯇꯤꯡ, ꯇꯣꯉꯥꯟ ꯇꯣꯉꯥꯟꯕ ꯑꯩꯈꯣꯏ ꯃꯤꯌꯥꯝꯒ ꯎꯅꯕ, ꯐꯝꯃꯤꯟꯅꯕ, ꯑꯗꯨꯒ ꯃꯨꯞꯃꯦꯟꯁꯤꯒꯤ ꯃꯔꯛꯇ ꯑꯩꯈꯣꯏ ꯆꯪꯁꯟꯕ, ꯑꯩꯈꯣꯏ ꯄꯨꯟꯅ ꯂꯦꯞꯃꯤꯟꯅꯕ ꯁꯤ ꯑꯗꯨꯝ ꯇꯧꯒꯅꯤ꯫ ꯑꯗꯨ ꯃꯇꯥꯡꯁꯤꯗ ꯁꯣꯔꯕꯂꯥ ꯄꯣꯠꯁꯛ ꯑꯃꯈꯛꯇꯪ ꯑꯩꯈꯣꯏ ꯃꯅꯤꯄꯨꯔꯗ ꯎꯏ꯫ ꯑꯣꯜ ꯏꯟꯗꯤꯌꯥꯒꯤ ꯑꯣꯏꯅꯁꯨꯅꯤ, ꯑꯩꯈꯣꯏꯒꯤ ꯃꯔꯛꯇꯒꯤ ꯑꯩꯈꯣꯏꯒꯤ ꯃꯨꯁꯂꯤꯝ ꯃꯔꯛꯇ ꯑꯥꯒꯥ ꯈꯥꯅꯤꯒ ꯍꯥꯏꯕꯒꯨꯝꯕ, ꯕꯣꯍꯔꯥꯒ ꯍꯥꯏꯕꯒꯨꯝꯕ, ꯑꯣꯔ ꯃꯣꯏꯅ ꯁꯤꯌꯥ ꯍꯥꯏ, ꯁꯤꯌꯥ ꯂꯣꯏꯅꯃꯛ ꯅꯠꯇꯦ, ꯇꯣꯉꯥꯟ ꯇꯣꯉꯥꯟꯕ ꯄꯥꯔꯠ ꯈꯔ ꯍꯥꯏꯇꯥꯔꯦ, ꯃꯨꯁꯂꯤꯝꯒꯤ ꯃꯔꯛꯇ ꯐ꯭ꯔꯦꯒꯃꯦꯟꯇꯦꯁꯟꯁ ꯈꯔ, ꯁꯤ ꯑꯩꯈꯣꯏꯒꯤ BJPꯅ ꯈꯨꯠꯂꯥꯏ ꯑꯣꯏꯅ ꯁꯤꯖꯤꯟꯅꯩ꯫ ꯑꯩꯈꯣꯏꯗꯁꯨ ꯋꯤꯠꯅꯦꯁ ꯑꯣꯏꯈꯤꯕꯗꯣ ꯑꯣꯖꯥ, ꯁꯦꯡꯗꯣꯛꯄꯒꯤ ꯋꯥꯐꯝꯕꯨꯗꯤ ꯂꯩꯈ꯭ꯔꯦꯀꯣ꯫ ꯑꯗꯨ ꯁꯤ ꯑꯩꯈꯣꯏꯗꯁꯨ ꯂꯩ꯫ ꯁꯤ ꯈꯨꯠꯂꯥꯏ ꯑꯣꯏꯅ ꯁꯤꯖꯤꯟꯅꯩ꯫ ꯃꯣꯏꯅ ꯀꯔꯤꯒꯤ ꯈꯨꯠꯂꯥꯏ ꯑꯣꯏꯅ ꯁꯤꯖꯤꯟꯅꯩ? ꯑꯩꯈꯣꯏꯒꯤ ꯃꯥꯏꯅꯣꯔꯤꯇꯤꯁ ꯋꯤꯊꯤꯟ ꯗ ꯃꯥꯏꯅꯣꯔꯤꯇꯤ ꯀꯣ, ꯁꯤ ꯑꯩꯈꯣꯏꯗ ꯖꯁꯇꯤꯁ ꯌꯧꯗ꯭ꯔꯦ, ꯅ꯭ꯌꯥꯏ ꯌꯧꯗ꯭ꯔꯦ꯫ ꯃꯣꯏ ꯖꯁꯇꯤꯁ ꯌꯧꯍꯟꯅꯕꯅꯤ꯫ ꯋꯨꯃꯦꯟꯁ ꯖꯁꯇꯤꯁ ꯌꯧꯍꯟꯅꯕꯅꯤ꯫ ꯑꯦꯀꯥꯎꯟꯇꯦꯕꯤꯂꯤꯇꯤ ꯑꯦꯟ ꯑꯣꯗꯤꯠ, ꯑꯩꯈꯣꯏꯒꯤ ꯁꯤꯁꯇꯦꯃꯦꯇꯤꯛ ꯑꯣꯗꯤꯠ ꯂꯩꯍꯟꯅꯕꯅꯤ, ꯐꯥꯏꯅꯥꯟꯁꯤꯌꯦꯜ ꯗꯤꯁꯤꯄ꯭ꯂꯤꯟ ꯂꯩꯍꯟꯅꯕꯅꯤ, ꯑꯗꯒꯤ ꯑꯞꯗꯦꯠ ꯂꯦꯖꯤꯁꯂꯦꯁꯟ ꯂꯩꯍꯟꯅꯕꯅꯤ, ꯑꯣꯚꯔꯑꯣꯜ ꯇ꯭ꯔꯥꯟꯁꯄꯦꯔꯦꯟꯁꯤ ꯑꯃ꯫ ꯇ꯭ꯔꯥꯟꯁꯄꯦꯔꯦꯟꯁꯤ ꯂꯩꯍꯟꯅꯕꯅꯤ ꯀ ꯍꯥꯏꯔꯤꯑꯕꯀꯣ꯫ ꯁꯤ ꯂꯥꯜꯂꯤ꯫ ꯍꯥꯟꯅ ꯄ꯭ꯔꯤꯟꯁꯤꯄꯜ ꯑꯦꯛ ꯃꯁꯥꯗ ꯑꯣꯗꯤꯠ ꯀꯃꯥꯏꯅ ꯇꯧꯅꯤ ꯍꯥꯏꯕꯁꯤ ꯌꯥꯎꯖꯩ꯫ ꯑꯣꯗꯤꯠꯁꯤ ꯀꯅꯥꯅ ꯇꯧꯅꯤ? ꯁ꯭ꯇꯦꯠ ꯒꯚꯔꯟꯃꯦꯟꯠꯅ ꯑꯦꯄꯣꯏꯟꯠ ꯇꯧꯕ, ꯁ꯭ꯇꯦꯠ ꯒꯚꯔꯟꯃꯦꯟꯠꯅ ꯄꯤꯕ ꯑꯗꯨꯝꯕ ꯑꯣꯗꯤꯇꯔ ꯑꯃꯅ ꯑꯣꯗꯤꯠ ꯇꯧꯒꯗꯕꯅꯦꯅ ꯃꯁꯥꯒꯤ ꯌꯥꯎꯖꯔꯤꯑꯕ ꯄ꯭ꯔꯤꯟꯁꯤꯄꯥꯜ ꯑꯦꯛꯇ꯫ ꯑꯗꯨ ꯀꯔꯤꯒꯤ ꯁ꯭ꯇ꯭ꯔꯤꯛꯂꯤ ꯐꯣꯂꯣ ꯇꯧꯗꯕꯅꯣꯕ? ꯇꯧꯗ ꯇꯥꯔꯒꯗꯤ, ꯇ꯭ꯔꯥꯟꯁꯄꯔꯦꯟꯁꯤ ꯂꯩꯇꯦ ꯍꯥꯏ ꯇꯥꯔꯒꯗꯤ ꯁ꯭ꯇꯦꯠꯅ ꯐꯦꯜ ꯑꯣꯏꯕꯅꯦꯕ꯫ ꯁ꯭ꯇꯦꯠ ꯃꯁꯥꯒꯤ ꯑꯣꯗꯤꯠ ꯇꯧꯅꯅꯕ ꯁꯤꯁꯇꯦꯝ ꯌꯥꯎꯖꯔꯤꯑꯕ꯫ ꯐꯥꯏꯅꯥꯟꯁꯤꯌꯦꯜ ꯇ꯭ꯔꯥꯟꯁꯄꯔꯦꯟꯁꯤꯒꯤ ꯑꯣꯏꯕ ꯃꯥꯏ ꯁꯤꯁꯇꯦꯝ ꯌꯥꯎꯖꯔꯤꯑꯕ꯫ If in case of any conflict or complicacy arises ꯀꯣ, ꯑꯗꯨ ꯀꯗꯥꯏꯗ, ꯀꯔꯝꯕ ꯃꯐꯝꯗ ꯃꯗꯨ ꯐꯖꯅ ꯖꯁꯇꯤꯁ, ꯅ꯭ꯌꯥꯏ ꯀꯃꯥꯏꯅ ꯐꯪꯍꯟꯒꯗꯒꯦ ꯍꯥꯏꯕ ꯌꯥꯎꯖꯔꯤꯑꯕ꯫ ꯑꯗꯨ ꯍꯥꯟꯅ ꯑꯦꯛꯁꯤꯒꯤ ꯃꯈꯥꯗ ꯅꯨꯄꯤꯁꯤꯡ ꯌꯥꯎꯕ ꯌꯥꯔꯣꯏꯅ ꯊꯤꯡꯕ ꯂꯩꯇꯦꯕ꯫ ꯑꯒꯥ ꯈꯥꯅꯤ ꯌꯥꯎꯕ ꯌꯥꯔꯣꯏꯅ ꯊꯤꯡꯕ ꯂꯩꯇꯦ꯫ ꯅꯠꯇ꯭ꯔꯒ ꯕꯣꯔꯥ ꯌꯥꯎꯕ ꯌꯥꯔꯣꯏꯅ ꯊꯤꯡꯕ ꯂꯩꯇꯦ꯫ ꯀꯅꯥ ꯀꯅꯥ ꯌꯥꯎꯕ ꯌꯥꯔꯣꯏꯅ ꯊꯤꯡꯕ ꯂꯩꯇꯦ꯫ ꯑꯦꯛ ꯃꯁꯥꯗꯨꯗ ꯃꯁꯥꯒꯤ ꯍꯥꯟꯅ ꯌꯥꯎꯖꯔꯒ ꯂꯩꯕ ꯄꯣꯠ ꯉꯥꯛꯇꯅꯦꯕ꯫ ꯑꯗꯨ ꯅꯧꯅ ꯑꯃꯨꯛ ꯋꯨꯃꯦꯟ ꯍꯥꯞꯆꯟꯗꯣꯏꯅꯤ ꯀꯥꯏꯅ, ꯑꯒꯥ ꯈꯥꯅꯤ ꯍꯥꯞꯆꯟꯗꯣꯏꯅꯤ, ꯑꯗꯨꯗꯤ they are trying to split our community. ꯀꯅꯥꯒꯨꯝꯕ ꯈꯔꯒꯤ ꯅꯪꯁꯦ ꯐꯪꯐꯝ ꯊꯣꯛꯄ ꯐꯪꯗ꯭ꯔꯕꯅꯤꯅꯦ, ꯅꯪꯒꯤ ꯅꯃꯤꯡ ꯍꯥꯞꯆꯟꯕꯤꯔꯝꯃꯦ, ꯑꯗꯨ ꯅꯪ ꯅꯃꯤꯡ ꯍꯥꯞꯆꯟꯕꯗ ꯃꯣꯏꯅ ꯁꯥꯎꯔꯤꯁꯤ ꯌꯦꯡꯉꯨꯀ ꯍꯥꯏꯔꯒ ꯑꯩꯈꯣꯏꯒꯤ ꯃꯅꯨꯡꯁꯤꯗ ꯊꯨꯒꯥꯏꯅꯕ ꯍꯣꯠꯅꯕꯒꯤ ꯄꯣꯠꯁꯛ ꯑꯃꯁꯨ ꯌꯥꯎꯔꯤꯕ ꯁꯤꯒꯤ ꯄꯣꯠꯁꯤꯗ꯫ ꯁꯤꯃ ꯅꯝꯕꯔ 2꯫ ꯑꯗꯩ ꯑꯅꯤꯁꯨꯕꯗ ꯄꯣꯂꯤꯇꯤꯀꯦꯜ ꯑꯩꯈꯣꯏ ꯒꯣꯁꯤꯞ ꯀꯥꯡꯕꯨ꯫ ꯄꯣꯂꯤꯇꯤꯀꯦꯜꯂꯤ ꯑꯩꯈꯣꯏꯒꯤ ꯔꯥꯠꯀꯤ 12 ꯕꯖꯦꯁꯦ ꯁꯨꯕꯥꯒꯤ 12 ꯕꯖꯦꯅꯤ ꯍꯥꯏꯔꯁꯨ ꯃꯣꯏ ꯃꯥꯁꯇꯔꯗꯨꯅ, ꯃꯣꯏꯒꯤ ꯂꯤꯗꯔꯗꯨꯅ ꯍꯥꯏꯔꯛꯄꯅꯤ ꯍꯥꯏꯔꯒꯗꯤ, ꯖꯤ ꯍꯨꯖꯨꯔ, ꯁꯨꯕꯥꯒꯤ 12 ꯕꯖꯦꯅꯤ ꯍꯥꯏꯖꯒꯗꯕ ꯑꯗꯨꯝꯕ ꯄꯣꯂꯤꯇꯤꯀꯦꯜ, ꯀꯔꯤ ꯍꯥꯏꯇꯥꯔꯦ, yes man and the flying monkeys ꯀꯥꯡꯕꯨ ꯍꯥꯏꯇꯥꯔꯦꯅꯦꯀꯣ꯫ ꯑꯗ yes man and flying monkeys political activist ꯀꯥꯡꯕꯨꯁꯤꯡ ꯍꯥꯏꯇꯥꯔꯦ, ꯁꯤꯒꯨꯝꯕ ꯀꯥꯡꯕꯨꯁꯤꯡꯗꯤ ꯑꯩꯈꯣꯏꯒꯤ ꯄꯦꯔꯣꯠ ꯁ꯭ꯄꯤꯀꯤꯡ ꯍꯥꯏꯇꯥꯔꯦꯀꯣ꯫ ꯃꯥꯏ ꯃꯥꯁꯇꯔꯗꯨꯅ ꯇꯝꯕꯤꯔꯛꯄ ꯃꯔꯣꯟꯗꯣ, ꯃꯗꯨ ꯂꯣꯟꯕ ꯑꯩꯈꯣꯏꯒꯤ ꯃꯔꯛꯇꯁꯨ ꯑꯗꯨꯝ ꯊꯣꯔꯛꯏ꯫ ꯃꯁꯤꯃ ꯇꯣꯇꯦꯜꯂꯤ ꯑꯩꯈꯣꯏ ꯔꯤꯖꯦꯛ ꯇꯧꯏ꯫ ꯑꯗ ꯑꯅꯤꯁꯨꯕꯗ ꯄꯣꯂꯤꯇꯤꯀꯦꯜ ꯂꯤꯗꯔꯁ ꯀꯥꯡꯕꯨꯁꯦ, ꯃꯁꯤꯅ ꯁꯤꯒꯤ ꯃꯔꯛꯇ ꯕꯤꯍꯥꯔꯗ ꯍꯥꯏꯔꯒꯅ JDUꯁꯦ, ꯃꯁꯤ MP ꯃꯣꯏꯁꯨ ꯐꯅꯌꯥꯝ ꯀꯥꯔꯤꯗꯅ꯫ ꯑꯗ JDUꯒ ꯃꯔꯨꯑꯣꯏꯅ TDPꯒ, ꯇꯦꯂꯨꯒꯨ ꯗꯦꯁꯝ ꯄꯥꯔꯇꯤ, ꯑꯗꯩ ꯑꯇꯩ ꯑꯇꯩ ꯄꯥꯔꯇꯤ ꯈꯔ ꯑꯃꯁꯨ ꯂꯩꯗꯅ, NPP ꯍꯥꯏꯕꯒꯨꯝꯕ, ꯑꯃ ꯍꯥꯏꯕꯒꯨꯝꯕ ꯄꯥꯔꯇꯤ, NDAꯒꯤ ꯑꯦꯂꯥꯌꯟꯁꯇ ꯄꯥꯔꯠꯅꯔ ꯄꯥꯔꯇꯤ ꯃꯌꯥꯝ ꯂꯩꯔꯤꯗꯅ꯫ ꯁꯤꯒꯤ ꯃꯌꯥꯝꯁꯤꯒꯤ ꯁꯄꯣꯔꯠꯀ ꯂꯣꯏꯅꯅꯅꯦꯕ ꯕꯤꯜꯁꯤꯒꯤ ꯏꯟ ꯐꯦꯚꯔꯗ 288 ꯐꯪꯈ꯭ꯔꯤꯁꯤ꯫ ꯅꯠꯇ꯭ꯔꯗꯣ? ꯑꯗꯨꯒ ꯑꯗꯨ ꯌꯥꯗꯕ ꯀꯥꯡꯕꯨꯗꯨꯅ, ꯑꯣꯄꯣꯖ ꯇꯧꯕ ꯀꯥꯡꯕꯨꯗꯨꯅ 233 ꯐꯪꯍꯧꯕꯅꯦꯕ꯫ ꯑꯗꯣ ꯍꯧꯖꯤꯛꯀꯤ ꯍꯥꯏꯔꯤꯕ BJP ꯈꯛꯇ ꯅꯠꯇꯅ BJPꯒꯤ ꯑꯦꯂꯥꯌꯟꯁ ꯀꯥꯡꯕꯨꯁꯤꯡꯁꯤꯒꯤ ꯚꯣꯠꯁꯤ ꯌꯥꯎꯔꯝꯗ꯭ꯔꯒꯗꯤ ꯕꯤꯜꯁꯤ ꯄꯥꯁ ꯇꯧꯕ ꯉꯝꯃꯣꯏꯕ꯫ ꯑꯗ BJP and its allies, they are the collectively responsible for this bill. ꯁꯤ ꯅꯠꯇ꯭ꯔꯥ ꯑꯩꯈꯣꯏꯅ ꯍꯥꯏꯅꯤꯡꯉꯤꯁꯦ? ꯑꯗꯣ ꯁ꯭ꯋꯥꯏꯗ ꯑꯩꯈꯣꯏꯒꯤ ꯀꯩꯅꯣꯗꯤ, ꯑꯩꯈꯣꯏꯒꯤ ꯃꯥꯒꯤ ꯌꯥꯎꯔꯨꯔꯤꯕ ꯄꯣꯂꯤꯇꯤꯀꯦꯜ ꯄ꯭ꯂꯦꯠꯐꯣꯔꯝ ꯑꯗꯨꯅꯗꯤ ꯕꯤꯜꯁꯤ ꯄꯥꯁ ꯇꯧꯅꯅꯕꯒꯤ ꯊꯕꯛꯇ ꯁꯄꯣꯔꯠ ꯇꯧꯊꯣꯛꯈ꯭ꯔꯕ, ꯁꯄꯣꯔꯠ ꯇꯧꯔꯨꯔꯕ, ꯑꯗꯨꯒ ꯃꯁꯥ ꯃꯁꯥꯗꯤ ꯑꯃꯨꯛꯀ they are responsible to our people, ꯑꯩꯈꯣꯏ ꯄꯤꯄꯜꯗ ꯔꯦꯁꯄꯣꯟꯁꯤꯕꯜ ꯑꯣꯏꯕꯅꯤꯅ ꯕꯤꯜꯁꯤ ꯑꯣꯄꯣꯖ ꯇꯧꯏ ꯍꯥꯏꯕ꯫ ꯁꯤꯁꯦ ꯀꯔꯤ ꯀꯧꯏ? ꯂꯣꯟ ꯑꯅꯤ ꯉꯥꯡꯕ꯫ ꯃꯥꯒꯤ ꯄꯣꯂꯤꯇꯤꯀꯦꯜ ꯄ꯭ꯂꯦꯠꯐꯣꯔꯝꯗꯨꯅꯗꯤ ꯕꯤꯜꯁꯤꯒꯤ ꯐꯦꯚꯔꯗ ꯂꯦꯞꯊꯣꯛꯎꯔꯕ, ꯑꯗꯨꯒ ꯃꯥ ꯃꯁꯥꯁꯤꯅ ꯑꯃꯨꯛ ꯕꯤꯜꯒꯤ ꯃꯥꯌꯣꯛꯇ ꯋꯥ ꯉꯥꯡꯕ, ꯃꯤꯌꯥꯝꯗ ꯑꯄꯤꯁ ꯇꯧꯅꯅꯕ, ꯃꯤꯌꯥꯝꯗ ꯃꯥꯒꯤ ꯐꯦꯁ ꯁꯦꯚꯤꯡꯒꯤꯗꯃꯛꯇ꯫ ꯗꯦꯠ ꯀꯥꯏꯟ ꯑꯣꯐ ꯄꯔꯁꯟꯁꯤ ꯑꯩꯈꯣꯏꯅ ꯍꯥꯏꯖꯕ ꯇꯥꯔꯒꯗꯤ ꯍꯤꯄꯣꯀ꯭ꯔꯦꯠꯁ ꯀꯧꯋꯦ꯫ ꯑꯗꯨꯅ ꯁꯤꯒꯤ ꯍꯤꯄꯣꯀ꯭ꯔꯦꯠꯁ ꯏꯖꯝꯁꯦ ꯃꯁꯤ ꯑꯩꯈꯣꯏ ꯁꯣꯁꯥꯏꯇꯤꯗ ꯑꯩꯈꯣꯏꯅ ꯎꯏ꯫ ꯃꯁꯤꯃ ꯑꯩꯈꯣꯏꯒꯤ ꯃꯤꯌꯥꯝꯅ, ꯑꯩ ꯃꯦꯗꯤꯌꯥꯒꯤ ꯊ꯭ꯔꯨꯗ, ꯃꯦꯗꯤꯌꯥꯒꯤ ꯃꯦꯗꯤꯌꯝꯗ ꯑꯩꯅ ꯃꯤꯌꯥꯝꯗ ꯑꯄꯤꯜ ꯇꯧꯅꯤꯡꯉꯤ꯫ ꯁꯤꯒꯨꯝꯕ ꯍꯤꯄꯣꯀ꯭ꯔꯦꯠꯁ ꯏꯖꯝꯁꯦ ꯃꯁꯤ ꯑꯩꯈꯣꯏꯒꯤ ꯃꯤꯌꯥꯝꯅ ꯌꯥꯝꯅ ꯐꯖꯅ ꯀ꯭ꯂꯤꯌꯥꯔ ꯑꯣꯏꯅ ꯎꯕ ꯆꯪꯉꯤ꯫ ꯑꯣꯀꯦ, ꯑꯣꯖꯥ꯫ ꯂꯣꯏꯅꯅ ꯑꯩꯈꯣꯏꯒꯤ ꯃꯨꯚꯃꯦꯟꯠꯁꯤꯗ ꯑꯩꯈꯣꯏ ꯄꯤꯇꯤꯁꯟ ꯗ꯭ꯔꯃꯥ꯫ ꯄꯤꯇꯤꯁꯟ ꯗ꯭ꯔꯃꯥꯁꯤ ꯀꯩꯅꯣ? ꯄꯤꯇꯤꯁꯟꯁꯤ ꯇꯧꯐꯝ ꯊꯣꯛꯏ, ꯌꯦꯁ, ꯄꯤꯇꯤꯁꯟ ꯇꯧꯕꯁꯦ ꯑꯩꯈꯣꯏ we are also very much appreciate to everybody ꯀꯣ꯫ ꯑꯩꯈꯣꯏ ꯂꯣꯏꯅ ꯄꯤꯇꯤꯁꯟ ꯇꯧꯁꯤ, ꯑꯩꯈꯣꯏꯁꯨ ꯇꯧꯒꯗꯕꯅꯤ, ꯃꯌꯥꯝꯁꯨ ꯇꯧꯒꯗꯕꯅꯤ, ꯉꯝꯃꯤ ꯃꯈꯩ ꯇꯧꯒꯗꯕꯅꯤ꯫ ꯄꯤꯇꯤꯁꯟ ꯇꯧꯔꯛꯄ ꯑꯩꯈꯣꯏ ꯑꯦꯄ꯭ꯔꯤꯁꯤꯌꯦꯠ ꯇꯧꯏ, ꯌꯥꯝ ꯅꯨꯡꯉꯥꯏ꯫ ꯕꯠ ꯁꯣꯝ ꯅꯥꯀꯟꯗ ꯄꯣꯂꯤꯇꯤꯀꯦꯜ ꯂꯤꯗꯔꯁꯤꯡꯁꯤꯗꯤ ꯃꯥꯒꯤ ꯃꯥꯒꯤ ꯋꯦꯌꯔ ꯍꯤ ꯏꯁ ꯁ꯭ꯇꯦꯟ, ꯃꯥ ꯀꯗꯥꯏꯗ ꯂꯦꯞꯄꯤꯕꯒꯦ, ꯀꯔꯝꯕ ꯄ꯭ꯂꯦꯠꯐꯣꯔꯝꯗ ꯂꯦꯞꯄꯤꯕꯒꯦ ꯍꯥꯏꯕꯁꯦ ꯅꯥꯈꯩ ꯑꯃꯨꯛꯇ ꯁꯦꯡꯍꯟꯕ ꯑꯃ ꯆꯪꯉꯦꯕ꯫ ꯃꯔꯝꯗꯤ ꯃꯥꯅ ꯂꯦꯞꯄꯤꯕ ꯄ꯭ꯂꯦꯠꯐꯣꯔꯝꯁꯤꯡ ꯑꯗꯨꯅ ꯁꯤꯒꯨꯝꯕ ꯂꯦꯖꯤꯁꯂꯦꯁꯟꯁꯤ ꯄꯨꯔꯛꯄ ꯇꯥꯔꯒꯗꯤ ꯑꯗꯨꯝꯕ ꯄ꯭ꯂꯦꯠꯐꯣꯔꯝꯁꯤꯡꯗꯨꯗꯒꯤ ꯃꯥ ꯇꯣꯛꯂꯛꯄ ꯑꯃ ꯆꯪꯉꯦꯕ, ꯃꯥ ꯊꯥꯗꯣꯛꯑꯝꯕ ꯑꯃ ꯆꯪꯉꯦꯕ꯫ ꯅꯠꯇ꯭ꯔꯒꯅ ꯃꯥꯅ ꯂꯦꯞꯄꯤꯕ ꯄ꯭ꯂꯦꯠꯐꯣꯔꯝ ꯑꯗꯣ ꯍꯥꯏꯔꯤꯕ BJP ꯊꯥꯗꯣꯛꯑꯝꯕ ꯑꯃ ꯆꯪꯉꯦꯕ꯫ ꯃꯥꯅ ꯂꯦꯞꯄꯤꯕ ꯄ꯭ꯂꯦꯠꯐꯣꯔꯝꯗꯣ BJP ꯊꯥꯗꯣꯛꯑꯝꯕ ꯆꯪꯉꯤ꯫ ꯊꯥꯗꯣꯛꯎ ꯌꯥꯗ꯭ꯔꯒꯅ, BJP ꯊꯥꯗꯣꯛꯎ ꯌꯥꯗ꯭ꯔꯒ ꯃꯥ ꯄ꯭ꯂꯦꯠꯐꯣꯔꯝꯗꯣ ꯊꯥꯗꯣꯔꯛꯄ ꯑꯃ ꯆꯪꯉꯦ꯫ ꯃꯥ ꯃꯁꯥꯁꯤ ꯅꯥꯈꯩ ꯁꯦꯡꯕ ꯑꯃ ꯆꯪꯉꯦ꯫ ꯃꯥ ꯃꯁꯥꯒꯤ ꯁ꯭ꯇꯦꯟꯁꯦ ꯅꯥꯈꯩ ꯁꯦꯡꯕ ꯑꯃ ꯆꯪꯉꯦꯕ꯫ ꯑꯗ ꯁꯣꯝ ꯅꯥꯀꯟꯗꯅ BJPꯒꯤ MP, MLA ꯑꯣꯏꯅ ꯂꯩꯔꯕ, ꯑꯗ ꯁꯣꯝ ꯅꯥꯀꯟꯗꯅ ꯃꯤꯌꯥꯝꯗ ꯅꯈꯣꯏ ꯃꯨꯚꯃꯦꯟ ꯇꯧꯕꯗ ꯑꯩꯈꯣꯏ ꯁꯞꯄꯣꯔꯠ ꯇꯧꯔꯤ ꯍꯥꯏꯕ꯫ ꯁꯤ ꯑꯩꯈꯣꯏ ꯚꯥꯞ ꯇꯥꯕ ꯉꯝꯗꯦ ꯁꯤꯒꯨꯝꯕ꯫ ꯁꯤꯃ꯫ ꯑꯗꯩ ꯃꯈꯥ ꯇꯥꯔꯛꯄꯗ ꯃꯨꯁꯂꯤꯝ MLA ꯈꯛꯇ ꯅꯠꯇꯅ ꯂꯝꯗꯝꯁꯤꯗ ꯚꯣꯠꯀꯤ ꯃꯇꯝꯗꯗꯤ ꯃꯨꯁꯂꯤꯝꯁꯤꯡꯒꯤ ꯗꯣꯔꯗ ꯂꯥꯛꯑꯒ ꯚꯣꯠ ꯄꯤꯌꯨ ꯍꯥꯏꯔꯒ ꯚꯣꯠ ꯂꯧꯈꯤꯕ, ꯚꯣꯠ ꯀꯥꯔ ꯃꯇꯨꯡꯗ ꯃꯥꯅ ꯃꯨꯁꯂꯤꯝꯁꯤꯡꯒꯤ ꯑꯦꯒꯦꯟꯁꯇ ꯂꯦꯖꯤꯁꯂꯦꯁꯟ ꯄꯥꯁ ꯇꯧꯕ ꯄꯣꯂꯤꯇꯤꯀꯦꯜ ꯄ꯭ꯂꯦꯠꯐꯣꯝꯗꯨꯗ ꯂꯦꯞꯄꯒ ꯃꯥꯁꯨ ꯃꯇꯦꯡ ꯄꯥꯡꯕꯗꯤ ꯄꯥꯔꯠ ꯑꯃ ꯑꯣꯏꯔꯨꯔꯤꯃꯤꯀꯣ꯫ ꯑꯗꯣ ꯍꯣꯔꯦꯟ ꯑꯃꯨꯛ ꯂꯥꯛꯑꯀꯥꯟꯗ ꯃꯨꯁꯂꯤꯝꯁꯤꯡꯒꯤ ꯑꯩꯈꯣꯏꯒꯤ ꯂꯝꯍꯥꯡ ꯁꯦꯝꯕꯤꯒꯦ, ꯂꯝꯕꯤ ꯁꯦꯝꯕꯤꯒꯦ, ꯑꯗꯨ ꯁꯦꯝꯕꯤꯒꯦ, ꯑꯗꯒꯤ ꯅꯪꯒꯤ ꯅꯆꯥꯒꯤ ꯊꯕꯛ ꯍꯥꯞꯄꯤꯒꯦ, ꯂꯨꯍꯣꯡꯕꯗ ꯄꯩꯁꯥ ꯄꯥꯡꯕꯤꯒꯦꯅ ꯂꯥꯛꯑꯒ ꯃꯨꯁꯂꯤꯝꯒꯤ ꯚꯣꯠ ꯂꯧꯅꯤ ꯍꯥꯏꯕ, ꯗꯦꯠ ꯀꯥꯏꯟ ꯑꯣꯐ ꯄꯣꯂꯤꯇꯤꯛꯁꯁꯤꯁꯨ ꯍꯟꯗꯛꯀꯤ ꯃꯇꯥꯡꯁꯤꯗ ꯃꯥꯒꯤ ꯃꯥꯒꯤ ꯄꯣꯂꯤꯇꯤꯀꯦꯜ ꯁ꯭ꯇꯦꯟ ꯅꯥꯈꯩ ꯁꯦꯡꯕꯤꯌꯨ ꯍꯥꯏꯕ ꯑꯄꯤꯜꯁꯦ ꯑꯩꯈꯣꯏ ꯌꯥꯝꯅ ꯍꯝꯕꯜ ꯑꯣꯏꯅ ꯑꯩꯈꯣꯏ ꯇꯧꯖꯒꯦ꯫ ꯀꯔꯤꯒꯨꯝꯕ ꯃꯁꯤꯒꯤ ꯅꯥꯈꯩ ꯁꯦꯡꯕ ꯄꯣꯠꯁꯤ ꯂꯩꯇ ꯇꯥꯔꯕ, ꯍꯟꯗꯛꯀꯤ ꯃꯇꯥꯡꯁꯤꯗꯗꯤ ꯑꯩꯈꯣꯏꯒꯤ ꯄꯤꯄꯜꯁꯦ, ꯑꯩꯈꯣꯏꯒꯤ ꯏꯅꯐ ꯏꯁ ꯏꯅꯐ ꯍꯥꯏꯅ ꯑꯩꯈꯣꯏ ꯄꯤꯄꯜꯁꯦ ꯑꯩꯈꯣꯏ ꯑꯔꯣꯏꯕ ꯑꯩꯈꯣꯏꯒꯤ ꯈꯥꯡꯕ ꯉꯝꯕꯒꯤ ꯃꯥꯒꯤ ꯂꯛꯁꯃꯟ ꯔꯦꯈꯥꯗꯨ ꯀ꯭ꯔꯣꯁ ꯇꯧꯔꯛꯇꯅ ꯍꯧꯖꯤꯛꯇꯤ ꯑꯩꯈꯣꯏ ꯊꯣꯔꯛꯑꯕꯅꯤ, ꯍꯜꯂꯣꯏ ꯍꯥꯏꯅ ꯊꯣꯔꯛꯑꯕꯅꯤ꯫ ꯃꯁꯤꯒꯤ ꯔꯤꯖꯜꯠꯁꯦ ꯑꯗꯨꯝꯕ ꯅꯥꯈꯩ ꯁꯦꯡꯕꯤꯈꯤꯗꯕ ꯄꯣꯂꯤꯇꯤꯁꯤꯌꯥꯟꯁꯤꯡꯗꯨꯗꯤ ꯇꯨꯡꯗ ꯑꯐꯕ ꯔꯤꯖꯜ ꯂꯩꯅꯤ ꯍꯥꯏꯕ ꯑꯩꯈꯣꯏ ꯊꯥꯖꯗꯦ꯫ ꯆꯤꯐ ꯇꯥꯎꯟ ꯃꯅꯨꯡ ꯌꯦꯡꯁꯤꯜꯂꯨꯕ ꯃꯇꯝꯗꯗꯤ ꯑꯁꯨꯛꯀꯤ ꯃꯇꯤꯛ ꯑꯀꯥꯏꯕꯁꯦ ꯄꯤꯛ ꯊꯟꯅ ꯂꯩꯔꯛꯄ ꯃꯔꯝꯅ ꯃꯌꯥꯝꯁꯤꯅ ꯑꯩꯈꯣꯏꯒꯤ ꯄ꯭ꯔꯣꯇꯦꯁꯁꯤ ꯍꯧꯅꯔꯨꯕ ꯂꯩꯇꯅ ꯏꯟꯗꯤꯌꯥꯒꯤ ꯃꯐꯝ ꯄꯨꯝꯅꯃꯛꯇ ꯂꯩꯔꯤꯕ ꯇꯣꯉꯥꯟ ꯇꯣꯉꯥꯟꯕ ꯃꯐꯝꯗ ꯇꯥꯔꯤꯕ ꯏꯁꯂꯥꯝ ꯂꯥꯏꯅꯤꯡ ꯙꯔꯃ ꯆꯠꯄꯁꯤꯡꯅ ꯄꯨꯟꯅ ꯍꯧꯔꯛꯄꯒꯤ ꯋꯥꯐꯝꯗꯨ ꯃꯤ ꯉꯁꯤ ꯍꯧꯖꯤꯛ ꯍꯧꯖꯤꯛ ꯂꯩꯔꯤꯕꯁꯤ ꯃꯌꯥꯝꯅ ꯀꯔꯤꯒꯤꯗꯃꯛꯇ ꯄ꯭ꯔꯣꯇꯦꯁ ꯇꯧꯔꯤꯕꯅꯣ? ꯌꯥꯝ ꯅꯨꯡꯉꯥꯏꯖꯩ ꯑꯣꯖꯥ꯫ ꯑꯃꯨꯛꯀꯁꯨ ꯍꯟꯅ ꯅꯣꯔꯠ ꯏꯁ ꯋꯤꯟꯗꯣꯒꯤ ꯃꯥꯏꯀꯩꯗꯒꯤ ꯊꯥꯒꯠꯄ ꯐꯣꯡꯗꯣꯛꯆꯔꯤ꯫ ꯑꯣꯖꯥꯒꯤ ꯆꯤꯜꯂꯕ ꯃꯇꯝ ꯈꯔ ꯀꯥꯏꯊꯣꯛꯑꯒ ꯉꯥꯏꯍꯥꯛ ꯋꯥꯔꯤ ꯋꯥꯇꯥꯏ ꯁꯥꯕꯒꯤ ꯃꯇꯝ ꯄꯤꯕꯤꯕꯒꯤꯗꯃꯛ꯫